ꯑꯩꯒ ꯈꯠꯅꯔꯦꯗꯅ, ꯑꯩꯅ ꯁꯥꯎꯔꯤꯗꯨ ꯈꯪꯉꯣꯏ꯫ ꯑꯩꯈꯣꯏ ꯄꯥꯕꯨꯡꯉꯣꯟꯗ ꯀꯧꯈ꯭ꯔꯅꯤ ꯁꯔꯀꯥꯔꯅ, ꯑꯗꯨꯒ ꯄꯥꯕꯨꯡꯉꯣꯟꯗ ꯋꯥꯔꯤ ꯁꯥꯒꯅꯤ꯫ ꯁꯥꯎꯕ ꯑꯩꯕꯨ ꯁꯥꯗꯦꯕ, ꯄꯥꯕꯨꯡꯗ ꯑꯣꯏꯅ ꯁꯥꯏꯌꯦꯕ꯫ ꯑꯗꯨꯒ ꯑꯗꯨ ꯄꯥꯕꯨꯡꯁꯦ ꯉꯁꯥꯏ ꯂꯥꯎꯕꯤꯔꯝꯕꯗꯨ ꯃꯥ ꯇꯦꯊꯈ꯭ꯔꯅꯤ꯫ ꯑꯁꯤꯒꯨꯃꯥꯏꯅ ꯑꯗꯨꯝ ꯇꯧꯔꯒꯗꯤ ꯃꯤꯅ ꯌꯥꯝ ꯈꯪꯉꯦ꯫ ꯑꯗꯨꯅ ꯌꯥꯔꯒꯗꯤ ꯄ꯭ꯔꯖꯥ ꯈꯨꯗꯤꯡꯃꯛꯅꯁꯨꯀꯣ, ꯄꯨꯂꯞ ꯆꯠꯃꯤꯟꯅꯔꯤꯉꯩꯗ ꯇꯥꯡꯅ ꯐꯪꯕ ꯇꯥꯟꯖꯥꯅꯤꯀꯣ꯫ ꯑꯩꯈꯣꯏ ꯃꯅꯤꯄꯨꯔꯒꯤ ꯍꯤꯁꯇ꯭ꯔꯤꯗ ꯇꯥꯡꯅ ꯐꯪꯕ ꯇꯥꯟꯖꯥꯅꯤ ꯍꯧꯖꯤꯛ ꯑꯩꯈꯣꯏꯅ ꯑꯣꯏꯃꯤꯟꯅꯔꯤꯁꯦ꯫ ꯑꯁꯤꯒꯤ ꯇꯥꯟꯖꯥꯁꯤ ꯐꯖꯅ, ꯁ꯭ꯃꯨꯠꯂꯤ, ꯐꯖꯅ, ꯌꯥꯝꯅ ꯑꯣꯅꯦꯁꯂꯤ ꯂꯧꯃꯤꯟꯅꯔꯦ ꯍꯥꯏꯔꯒ ꯑꯩꯈꯣꯏꯒꯤ ꯄꯥꯟꯗꯝꯁꯤ ꯐꯪꯗ꯭ꯔꯤ ꯐꯥꯎꯕ ꯂꯦꯞꯃꯤꯟꯅꯁꯦ ꯍꯥꯏꯅ꯫ ꯑꯔꯥꯟꯕꯁꯤꯡꯕꯨꯗꯨꯁꯨ ꯑꯩꯈꯣꯏꯅ ꯕꯤꯒ ꯕ꯭ꯔꯗꯔꯅꯦ, ꯕ꯭ꯔꯗꯔꯅꯦ ꯍꯥꯏꯅ ꯃꯣꯏꯒꯤ ꯑꯔꯥꯟꯕꯗꯨ ꯀꯨꯞꯁꯜꯂꯒ ꯀꯔꯤꯒꯤꯗꯃꯛꯇ ꯑꯩꯈꯣꯏꯒꯤ ꯑꯁꯤꯗꯤ ꯃꯣꯏꯁꯤꯗꯤ ꯄꯨꯊꯣꯛꯄ ꯌꯥꯔꯦ, ꯈꯣꯠꯄ ꯌꯥꯔꯦ ꯍꯥꯏꯅ ꯄꯨꯡꯄꯨ ꯄꯨꯊꯣꯛꯄꯤꯕꯗꯨꯗꯤ ꯑꯩꯗꯤ ꯅꯨꯡꯉꯥꯏꯇꯦ꯫ ꯍꯣꯏ, ꯐꯥꯎꯑꯣ, ꯗꯟꯗꯤ ꯄꯤꯌꯣ, ꯑꯗꯨ ꯑꯣꯏꯔꯒꯁꯨ ꯗꯟꯗꯤꯗꯨ ꯄꯤꯒꯦ ꯍꯥꯏꯔꯗꯤ ꯄꯨꯂꯞ ꯄꯤꯌꯣꯕ꯫ ꯃꯣꯏꯕꯨ ꯀꯧꯊꯣꯛꯏꯕ ꯃꯤꯗꯨ ꯄꯤꯐꯝ ꯊꯣꯛꯑꯦ꯫ ꯀꯨꯀꯤ ꯆꯨꯔꯆꯥꯟꯄꯨꯔꯗ ꯅꯨꯄꯥ ꯑꯃ ꯃꯈꯨꯠ ꯂꯣꯟꯅꯔꯒ ꯗꯥꯏꯔꯦꯛ ꯅꯣꯡꯃꯩꯅ ꯀꯥꯞꯄ ꯍꯥꯠꯂꯤꯗꯨꯗꯤ꯫ ꯑꯗꯨ ꯑꯣꯏꯔꯒꯗꯤ ꯉꯁꯥꯏ ꯄꯥꯕꯨꯡꯅ ꯍꯥꯏꯕꯒꯨꯝꯅ ꯃꯣꯏ ꯀꯌꯥꯃꯨꯛ ꯃꯤꯅꯨꯡꯁꯤ ꯂꯩꯕ ꯖꯥꯇꯤꯅꯣ ꯍꯥꯏꯕꯁꯦ ꯖꯤꯔꯤꯕꯥꯝꯗ ꯈꯜꯂꯣ꯫ ꯖꯤꯔꯤꯕꯥꯝꯗ ꯇꯣꯛꯈ꯭ꯔꯦ꯫ ꯔꯤꯁꯦꯟꯠꯂꯤ ꯍꯧꯖꯤꯛ ꯀꯔꯤ ꯊꯣꯛꯄ꯭ꯔꯥ ꯅꯥꯒꯥꯒꯤꯗ? ꯃꯇꯨꯞ ꯃꯇꯨꯞ ꯀꯛꯑꯒ ꯍꯥꯠꯄ ꯉꯝꯕ ꯃꯣꯏꯅ ꯃꯩꯇꯩ ꯑꯃꯕꯨ ꯀꯔꯤꯁꯨ ꯃꯔꯝ ꯂꯩꯇ꯭ꯔꯒ ꯃꯣꯏꯒꯤ ꯏ ꯑꯃ ꯌꯥꯎꯗꯕꯤꯅ ꯄ꯭ꯌꯣꯔ ꯃꯩꯇꯩ ꯑꯣꯔꯤꯖꯤꯅꯦꯜ ꯑꯃꯕꯨ ꯃꯣꯏꯒꯤ ꯂꯝꯗ ꯊꯝꯕ ꯍꯥꯏꯕꯁꯦ ꯑꯣꯏꯊꯣꯛꯇꯕ ꯋꯥꯔꯤ꯫ ꯑꯗꯨꯒ ꯁꯣꯁꯤꯌꯦꯜ ꯃꯦꯗꯤꯌꯥꯗ ꯀꯇꯨ ꯀꯔꯟ, "ꯑꯁ, ꯃꯩꯇꯩ ꯌꯥꯎꯔꯝꯃꯦ ꯍꯥꯏꯌꯦ, ꯃꯩꯇꯩ ꯌꯥꯎꯔꯝꯃꯦ ꯍꯥꯏꯌꯦ"꯫ ꯍꯧꯖꯤꯛꯁꯦ ꯑꯩ ꯁꯦꯡꯅ ꯍꯥꯏꯒꯦ, ꯑꯩꯈꯣꯏ ꯃꯣꯏ ꯄꯨꯟꯕ, ꯑꯩꯈꯣꯏ ꯍꯥꯏꯔꯦꯀꯣ, ꯑꯩꯈꯣꯏ ꯅꯣꯏ ꯄꯨꯟꯕ ꯎꯕꯁꯤꯗꯀꯣ, ꯊꯨꯒꯥꯏꯅꯤꯡꯉꯥꯏ ꯃꯩꯇꯩꯂꯣꯟꯗ ꯀꯔꯤ ꯍꯥꯏꯕ, ꯁꯤꯡꯁꯦꯞ ꯍꯥꯏꯕ꯭ꯔꯥ? ꯊꯥꯕ ꯍꯧꯕꯅꯦ ꯑꯗꯣ꯫ ꯑꯗꯨ ꯊꯥꯔꯒ ꯑꯗꯨꯗ ꯊꯥꯖꯕ ꯃꯤꯗꯣ, ꯑꯗꯨꯗꯨꯗꯤ ꯑꯩꯈꯣꯏꯒꯤ ꯃꯤꯆꯪꯁꯨ ꯑꯩꯈꯣꯏꯒꯤꯗꯁꯨ ꯌꯥꯎꯕꯤꯔꯅꯨ, ꯅꯣꯏꯒꯤꯗꯁꯨ ꯌꯥꯎꯔꯅꯨ꯫ ꯁꯤꯡꯁꯦꯞ ꯊꯥꯕꯗꯨꯗ ꯊꯥꯖꯕ ꯃꯤꯗꯨꯗꯤꯅꯦ, ꯕꯍꯥꯔ ꯃꯦ ꯖꯥꯎ ꯍꯥꯏꯅ ꯂꯪꯊꯣꯛꯄ ꯌꯥꯔꯕꯅꯤꯀꯣ꯫ ꯑꯩꯅ ꯁꯦꯡꯅ ꯍꯥꯏꯒꯦ꯫ ꯑꯗꯨꯅꯤꯅ ꯑꯩꯈꯣꯏꯒꯤ ꯖꯥꯇꯤꯗꯤ ꯑꯩꯗꯤ ꯃꯤꯆꯪ ꯆꯪꯒꯅꯤ꯫ ꯍꯥꯟꯅꯗꯤ ꯆꯪꯉꯝꯗꯦ ꯑꯩꯈꯣꯏꯁꯨ꯫ ꯃꯣꯏꯅ ꯂꯥꯜꯂꯗꯤ ꯍꯥꯏꯌꯦ꯫ ꯑꯗꯨ ꯍꯧꯖꯤꯛꯇꯤ ꯑꯩꯈꯣꯏꯗꯤ ꯆꯪꯒꯅꯤ꯫ ꯃꯔꯝꯗꯤ ꯑꯩꯈꯣꯏꯗꯤ ꯑꯐꯕ ꯐꯠꯇꯕ ꯈꯜꯂꯤꯉꯩꯗ ꯑꯩꯈꯣꯏꯒꯤ ꯃꯤꯗꯤ ꯄꯨꯔꯥ ꯃꯥꯡꯈ꯭ꯔꯅꯤꯅ꯫ ꯃꯦꯖꯣꯔꯤꯇꯤ ꯒ꯭ꯔꯨꯞꯅꯦ, ꯕꯤꯒ ꯕ꯭ꯔꯗꯔꯅꯦ, ꯑꯗꯨꯅꯦ, ꯈ꯭ꯔꯤꯁꯇꯤꯌꯟꯅꯦ ꯍꯥꯏꯅ ꯍꯥꯏꯔꯤꯉꯩꯗ ꯑꯩꯈꯣꯏꯒꯤ ꯃꯤꯗꯤ ꯄꯨꯡꯁꯤ ꯁꯤꯈ꯭ꯔꯦ꯫ ꯑꯗꯨ ꯃꯣꯏ ꯑꯗꯨꯒꯤ ꯐꯤꯂꯤꯡꯁꯇꯨ ꯃꯣꯏꯗꯗꯤ ꯂꯩꯇꯦꯕ꯫ ꯑꯗꯨꯅꯤꯅ ꯃꯣꯏ ꯑꯅꯤꯗꯨ ꯈꯛꯇ ꯗꯟꯗꯤ ꯄꯤꯕ ꯌꯥꯔꯣꯏ꯫ ꯑꯇꯣꯞꯄꯁꯨ ꯄꯤꯒꯗꯧꯕꯅꯤ꯫ ꯂꯦꯂꯣꯟ ꯋꯥꯏꯐꯩꯒꯤ ꯆꯤꯐꯇꯨ ꯅꯝꯕꯔ 1, ꯑꯗꯨꯒ ꯄꯨꯂꯤꯁ ꯀꯣꯟꯁꯇꯦꯕꯜ ꯑꯃ ꯌꯥꯎꯗ꯭ꯔꯥ? ꯃꯌꯥꯝꯅ ꯃꯦꯟ ꯑꯣꯏꯅ ꯑꯗꯨ ꯑꯅꯤ ꯉꯥꯡꯅꯕꯅꯦ꯫ ꯃꯣꯏ ꯑꯅꯤꯗꯤ ꯐꯥꯗ꯭ꯔꯒ ꯀꯔꯤꯒꯤ ꯃꯣꯏ ꯃꯩꯇꯩꯒꯤ ꯃꯃꯤꯡ ꯄꯟꯕꯁꯤꯡꯗꯨ ꯐꯥꯕ꯭ꯔꯥ? ꯑꯗꯨ ꯂꯦꯂꯣꯟ ꯋꯥꯏꯐꯩꯗ, ꯐꯣꯔ ꯑꯦꯛꯖꯥꯝꯄꯜ, ꯀꯨꯀꯤꯅ ꯐꯥꯔꯒ ꯑꯩꯈꯣꯏꯒꯤ ꯌꯥꯝꯅ ꯂꯣꯗ ꯑꯣꯏꯁꯅꯨ, ꯅꯠꯇ꯭ꯔꯒꯅ ꯅꯤꯌꯣꯝ ꯀꯔꯤ ꯀꯔꯤꯔꯥ ꯌꯥꯝ ꯂꯩꯌꯦꯅꯦ ꯁꯤꯒꯤ ꯅꯤꯌꯣꯝꯁꯤꯁꯨ꯫ ꯑꯗꯨꯒꯨꯝꯕ ꯂꯩꯕ ꯃꯌꯥꯝꯁꯤꯗ ꯇꯧꯔꯒ ꯄꯤꯁꯁꯤ ꯄꯨꯔꯛꯁꯦ ꯍꯥꯏꯔꯗꯤ, ꯑꯩꯅ ꯈꯟꯕꯗ ꯅꯍꯥꯟ ꯑꯗꯨꯝ ꯁꯤꯒꯤ ꯇꯥꯟꯖꯥꯁꯤꯗ ꯑꯗꯨꯝ ꯑꯩꯅ ꯍꯥꯏꯅꯤꯡꯕꯅ, ꯅꯍꯥꯟ ꯁꯨꯁꯤ ꯁ꯭ꯇꯦꯠꯀꯤ ꯁꯕꯖꯦꯛ ꯅꯠꯇꯦ ꯍꯥꯏꯅ ꯑꯃ ꯍꯥꯏꯕꯗꯣ, ꯑꯗꯨꯗꯣ ꯑꯩꯈꯣꯏꯁꯨ ꯑꯁꯤꯒꯤ ꯃꯇꯥꯡꯗ ꯌꯥꯝ ꯈꯪꯗꯦ꯫ ꯕꯠ ꯑꯩꯅ ꯅꯤꯡꯁꯤꯡꯕꯗ ꯍꯥꯟꯅꯒꯤ ꯐꯣꯔꯃꯔꯒꯤ ꯆꯤꯐ ꯃꯤꯅꯤꯁꯇꯔꯗꯣ, ꯃꯥꯃꯛꯇꯤ ꯑꯁꯤꯒꯨꯝꯕꯗꯤ ꯍꯥꯏꯗꯕꯅꯤ꯫ ꯑꯗꯨꯒ ꯐꯦꯕ꯭ꯔꯨꯋꯥꯔꯤ 24, 2024ꯗꯔ ꯐꯦꯕ꯭ꯔꯨꯋꯥꯔꯤ 29ꯔ, ꯁꯕꯖꯦꯛ ꯇꯨ ꯀꯔꯦꯛꯁꯟ ꯀꯣ, ꯑꯗꯨꯗꯁꯨ ꯃꯥꯅ ꯁꯤ ꯁꯨꯒꯤ ꯃꯇꯥꯡꯁꯦ ꯑꯦꯁꯦꯝꯕ꯭ꯂꯤꯗꯔ ꯃꯥꯔꯆꯇꯔ ꯀꯔꯤꯅꯣ ꯌꯥꯝ ꯄꯨꯊꯣꯛꯑꯒ ꯐꯖꯅ ꯍꯥꯏꯈꯤꯕꯅꯤ꯫ ꯑꯗꯨ ꯃꯇꯝꯗ ꯑꯩꯅ ꯇꯥꯍꯧꯕ ꯃꯇꯝꯗ, ꯑꯩꯈꯣꯏꯒꯤ ꯁ꯭ꯇꯦꯠꯅ ꯇꯧꯒꯗꯧꯕ ꯊꯧꯗꯥꯡꯁꯤꯁꯨ ꯃꯥꯅ ꯉꯥꯡꯉꯦꯕ꯫ ꯑꯗꯨꯒꯨꯝꯕꯗꯣ ꯑꯩꯈꯣꯏꯁꯨ ꯇꯤꯚꯤ ꯌꯦꯡꯕꯅꯤꯅ ꯇꯥꯏꯌꯦ ꯍꯥꯏꯕꯅꯤꯗ꯫ ꯑꯗꯣ ꯍꯟꯗꯛꯀꯤꯁꯤꯅ ꯑꯃꯨꯛꯀ ꯁ꯭ꯇꯦꯠꯀꯤ ꯁꯕꯖꯦꯛ ꯅꯠꯇꯦ ꯍꯥꯏꯈ꯭ꯔꯦ꯫ ꯑꯗꯨ ꯑꯣꯏꯔꯒꯗꯤ ꯑꯩꯁꯨ ꯚꯥꯞ ꯇꯥꯗ꯭ꯔꯦ꯫ ꯑꯗꯨꯒ ꯑꯩꯅ ꯌꯥꯝ ꯉꯛꯄ ꯑꯃꯅ, ꯉꯁꯥꯏ ꯕ꯭ꯔꯗꯔꯅ ꯍꯪꯕꯗꯣ, ꯃꯤ ꯐꯥꯕ, ꯑꯗꯨꯗꯒꯤ ꯃꯤꯂꯤꯇꯔꯤ ꯀ꯭ꯔꯦꯛꯗꯥꯎꯟ ꯇꯧꯕ ꯈꯣꯠꯄ, ꯌꯥꯝꯅ ꯃꯃꯤꯡ ꯇꯥꯕꯗꯗꯤ ꯑꯦꯛꯁꯟ ꯄꯥꯟꯒꯗꯧꯕ ꯃꯃꯤꯡꯁꯦ ꯑꯩꯈꯣꯏ ꯃꯅꯤꯄꯨꯔꯗ ꯌꯥꯝꯅ ꯂꯥꯛꯈ꯭ꯔꯦ꯫ RAF ꯂꯥꯛꯈ꯭ꯔꯅꯤ, ꯈꯔ ꯁꯥꯊꯤꯔꯅꯤ꯫ ꯑꯗꯨꯗꯒꯤ ꯑꯩꯈꯣꯏꯒꯤ ꯑꯣꯏꯕ ꯏꯟꯗꯤꯌꯟ ꯑꯥꯔꯃꯤꯒꯤ ꯁ꯭ꯄꯦꯁꯦꯜ ꯐꯣꯔꯁ ꯂꯥꯛꯈ꯭ꯔꯅꯤ ꯍꯥꯏꯅ, ꯑꯗꯨꯗꯒꯤ ꯀꯣꯕ꯭ꯔꯥ ꯑꯃꯨꯛꯀ ꯄꯜꯂꯦ꯫ ꯍꯥꯏꯕꯗꯤ ꯊꯥ ꯈꯨꯗꯤꯡꯒꯤ ꯏꯁꯨꯁꯤꯕꯨ ꯗꯥꯏꯚꯔꯠ ꯇꯧꯅꯤꯡꯉꯥꯏꯒꯤꯗꯃꯛꯇ ꯃꯃꯤꯡꯁꯦ ꯑꯅꯧ ꯑꯅꯧꯕ ꯊꯣꯟꯕꯅꯦꯕ꯫ ꯑꯗꯨꯒ ꯉꯁꯤꯒꯤ ꯑꯩꯈꯣꯏꯒꯤ ꯏꯁꯨꯁꯤ ꯗꯥꯏꯚꯔꯠ ꯇꯧꯅꯤꯡꯉꯥꯏꯒꯤ ꯃꯃꯤꯡꯁꯦ ꯄ꯭ꯔꯗꯤꯞ ꯑꯃꯁꯨꯡ ꯑꯌꯤꯡꯕꯤ ꯍꯥꯏꯅ ꯊꯣꯟꯕꯤꯕ꯫ ꯍꯥꯏꯕꯗꯤ ꯁꯤꯗ ꯗꯥꯏꯚꯔꯠ ꯇꯧꯈ꯭ꯔꯅꯤ, ꯃꯔꯝꯗꯤ ꯂꯩꯔꯤꯕ ꯄꯥꯜꯂꯤꯕ ꯁꯔꯀꯥꯔ, ꯑꯗꯨꯗꯒꯤ ꯁꯦꯟꯇ꯭ꯔꯦꯜ ꯍꯥꯏꯕ ꯇꯥꯔꯦ, ꯑꯩꯈꯣꯏꯒꯤ ꯁꯦꯟꯇꯔꯅꯁꯨ ꯑꯩꯈꯣꯏ ꯂꯩꯔꯤꯕ ꯃꯅꯤꯄꯨꯔ ꯄ꯭ꯔꯖꯥ ꯃꯌꯥꯝꯒꯤ ꯋꯥꯈꯜꯂꯣꯟꯁꯤ ꯃꯣꯏꯅ ꯈꯪꯕ꯫ ꯀꯔꯤꯒꯤ ꯈꯪꯕ꯭ꯔꯥ? ꯑꯩꯈꯣꯏꯅ ꯁꯦꯡꯅ ꯍꯥꯏꯒꯦ, ꯁꯤ ꯋꯥꯍꯩꯁꯤ ꯇꯣꯏꯅ ꯇꯣꯏꯅꯁꯨ ꯍꯥꯏꯃꯟꯕꯅꯦ, ꯂꯤꯡꯖꯦꯜ ꯃꯥꯟꯅꯗꯕ꯫ ꯑꯗꯨꯒ ꯍꯧꯖꯤꯛꯁꯤ ꯑꯃꯅ ꯑꯦꯖꯤꯇꯦꯁꯟ ꯑꯃꯗ ꯆꯪꯒꯅꯤꯀꯣ, ꯄꯥꯔꯇꯤ ꯑꯃꯅ ꯑꯦꯖꯤꯇꯦꯁꯟ ꯑꯃꯔꯣꯝꯗ ꯇꯧꯒꯅꯤ꯫ ꯍꯥꯏꯕꯗꯤ ꯇꯣꯄꯤꯛꯇꯤ ꯂꯥꯏꯔꯅ ꯁꯕꯖꯦꯛ ꯈꯦꯠꯅꯕ, ꯉꯁꯥꯏꯒꯤ ꯁ꯭ꯇꯦꯠꯀꯤ ꯁꯕꯖꯦꯛ ꯅꯠꯇꯦ ꯍꯥꯏꯕꯒꯨꯝꯅ, ꯁꯕꯖꯦꯛꯁꯤ ꯈꯦꯠꯅ ꯈꯦꯠꯅꯕ, CSO ꯃꯌꯥꯝꯁꯦ ꯁꯕꯖꯦꯛ ꯑꯃꯃꯝꯒꯤ ꯑꯃꯃꯝꯒꯤ ꯊꯕꯛ ꯑꯃꯃꯝ ꯇꯧꯔꯒ ꯂꯩꯈ꯭ꯔꯦꯕ꯫ ꯂꯥꯏꯛ ꯍꯧꯖꯤꯛꯀꯤ ꯑꯣꯏꯔꯤꯕ ꯏꯁꯨꯗꯨꯒꯤ ꯑꯣꯏꯕ ꯐꯣꯀꯁ ꯇꯧꯃꯤꯟꯅꯁꯦ ꯍꯥꯏꯅ ꯄꯨꯂꯞ ꯈꯣꯡꯖꯪꯁꯤ ꯆꯪꯁꯟꯃꯤꯟꯅꯗ꯭ꯔꯕꯅꯤꯅ ꯃꯤꯅ ꯑꯗꯨꯒꯤ ꯇꯥꯟꯖꯥꯗꯨ ꯂꯧꯕꯅꯦꯕ꯫ ꯍꯟꯖꯟ ꯍꯟꯖꯟ ꯂꯧꯈꯤꯒꯅꯤ, ꯑꯁꯤꯅ ꯑꯔꯣꯏꯕꯁꯨ ꯑꯣꯏꯔꯣꯏ꯫ ꯍꯥꯟꯅꯗꯒꯤꯁꯨ ꯂꯧꯋꯦ, ꯍꯧꯖꯤꯛꯁꯨ ꯂꯧꯈꯤꯒꯅꯤ꯫ ꯑꯗꯨꯒ ꯍꯧꯖꯤꯛ ꯁꯦꯡꯅ ꯍꯥꯏꯔꯒ ꯀꯔꯦꯟ, ꯍꯥꯏꯕꯗꯤ ꯔꯤꯁꯦꯟꯠꯂꯤ ꯍꯧꯖꯤꯛ ꯊꯣꯛꯄꯁꯤ ꯑꯩꯈꯣꯏꯒꯤ ꯈꯨꯟ ꯉꯥꯛꯄ ꯑꯩꯈꯣꯏꯒꯤ ꯏꯆꯤꯟ ꯏꯅꯥꯎ ꯕ꯭ꯔꯗꯔ ꯃꯌꯥꯝ ꯏꯝꯐꯥꯜ ꯃꯅꯨꯡꯁꯤꯗ ꯇꯝꯄꯥꯛ, ꯏꯝꯐꯥꯜ ꯅꯠꯇꯕ ꯑꯩꯈꯣꯏꯒꯤ ꯂꯩꯔꯤꯕ ꯇꯝꯄꯥꯛꯁꯤꯗ ꯇꯣꯏꯅ ꯇꯣꯏꯅ ꯐꯥꯏꯌꯦꯀꯣ꯫ ꯐꯥꯕꯁꯤꯗ ꯃꯌꯥꯝꯅ ꯑꯁꯤꯗꯁꯨ ꯏꯍꯧ ꯑꯃ ꯑꯣꯏꯅ ꯑꯃꯅ ꯑꯃꯅ ꯉꯥꯡꯒꯅꯤ, ꯀꯥꯡꯕꯨ ꯑꯃꯅ ꯉꯥꯡꯕꯤꯔꯔꯣꯏ꯫ ꯑꯗꯨꯗꯤ ꯀꯥꯡꯕꯨ ꯑꯃꯅ ꯏꯁꯨ ꯑꯃꯗ ꯄ꯭ꯔꯣꯇꯦꯁ ꯇꯧꯔꯝꯒꯅꯤ꯫ ꯑꯁꯤꯒꯨꯝꯕ ꯃꯌꯥꯝꯁꯤ ꯃꯤꯅ ꯎꯈ꯭ꯔꯦꯕ꯫ ꯑꯗꯨꯅꯅ ꯀꯔꯤꯗ ꯎꯁꯤꯠꯀꯅꯤ? ꯎꯁꯤꯠꯂꯣꯏꯅ꯫ ꯑꯗꯨꯒ ꯐꯥꯕꯁꯨ ꯑꯁꯤꯗꯒꯤ ꯑꯗꯨꯝ ꯐꯥꯒꯅꯤ꯫ ꯉꯁꯥꯏ ꯏꯆꯦꯅ ꯍꯥꯏꯕꯒꯨꯝꯅ ꯄꯣꯄꯤ ꯊꯥꯔꯦ, ꯂꯝ ꯀꯣꯛꯍꯜꯂꯦ ꯍꯥꯏꯔꯒ ꯀꯔꯤꯒꯤ ꯍꯧꯖꯤꯛꯀꯤ ꯍꯥꯏꯔꯤꯕ ꯐꯥꯎ ꯍꯥꯏꯔꯤꯕ ꯃꯤꯁꯤꯡ, KNFBꯒꯤ ꯃꯤꯁꯤꯡꯗꯨ ꯄꯣꯄꯤ ꯊꯥꯗꯕ ꯂꯝ ꯍꯥꯏꯔꯗꯤ ꯕꯣꯔꯗꯔꯔꯣꯝꯗꯤ ꯄꯣꯄꯤꯗꯤ ꯈꯔ ꯊꯥꯗꯕꯅꯦ꯫ ꯑꯗꯨ ꯂꯝꯗꯨꯗ ꯃꯣꯏ ꯆꯦꯟꯁꯟꯈ꯭ꯔꯕ꯭ꯔꯥ? ꯀꯣ? ꯑꯗꯨ ꯑꯣꯏꯔꯗꯤ ꯁ꯭ꯄꯦꯁꯦꯜ ꯐꯣꯔꯁꯀ ꯍꯥꯏꯕ꯭ꯔꯥ, ꯀꯣꯕ꯭ꯔꯥꯒ ꯍꯥꯏꯕꯁꯤ ꯆꯤꯡꯗ ꯆꯠꯄ ꯍꯩꯇ꯭ꯔꯗꯤ ꯀꯔꯤꯒꯤ ꯄꯨꯔꯛꯄ꯭ꯔꯅꯦ? ꯃꯅꯤꯄꯨꯔꯒꯤ ꯏꯁꯨꯗ ꯐꯣꯀꯁ ꯇꯧꯒꯦ, ꯃꯅꯤꯄꯨꯔꯗ ꯂꯥꯛꯑꯒ ꯃꯤꯂꯤꯇꯔꯤ ꯀ꯭ꯔꯦꯛꯗꯥꯎꯟ ꯇꯧꯒꯦ ꯍꯥꯏꯕ ꯇꯥꯔꯗꯤ, ꯃꯅꯤꯄꯨꯔꯒꯤ ꯑꯣꯏꯕ ꯖꯣꯒ꯭ꯔꯥꯐꯤꯀꯦꯜ ꯃꯦꯞꯁꯤ ꯃꯈꯣꯏ ꯁ꯭ꯇꯗꯤ ꯇꯧꯔꯒ ꯂꯥꯛꯄꯅꯦ꯫ ꯁꯤꯐꯥꯏꯗ ꯁꯨꯇꯤ ꯍꯟꯕ ꯐꯥꯎꯕꯗꯁꯨ, ꯕ꯭ꯔꯗꯔꯁꯤ ꯁꯤꯐꯥꯏ, ꯑꯩꯁꯤ ꯁꯤꯐꯥꯏ, ꯏꯕꯥꯅꯤꯁꯤ ꯑꯦꯛꯁꯆꯦꯟꯖ ꯇꯧꯅꯁꯦ ꯍꯥꯏꯔꯗꯤ ꯍꯦꯟꯗꯤ ꯄꯦꯀꯤꯡ ꯍꯥꯏꯅ ꯑꯩꯅ ꯇꯧꯔꯝꯕ ꯊꯕꯛ ꯁꯣꯏ, ꯁ꯭ꯄꯦꯂꯤꯡ ꯐꯥꯎꯕ ꯃꯤꯁꯇꯦꯛ ꯑꯣꯏꯕ ꯌꯥꯗꯦ꯫ ꯑꯗꯨ ꯑꯣꯏꯔꯒꯗꯤ ꯐꯣꯔꯁꯦꯁ ꯑꯃꯅ ꯑꯩꯈꯣꯏ ꯃꯅꯤꯄꯨꯔꯗ ꯂꯥꯛꯀꯅꯤ ꯍꯥꯏꯕ ꯃꯇꯝꯗ ꯃꯣꯏ ꯀꯔꯝ ꯍꯥꯏꯅ ꯑꯩꯈꯣꯏꯒꯤ ꯖꯣꯒ꯭ꯔꯥꯐꯤꯀꯦꯜ ꯑꯦꯔꯤꯌꯥꯁꯤ ꯃꯣꯏ ꯁ꯭ꯇꯗꯤ ꯇꯧꯔꯝꯃꯣꯏꯗ꯭ꯔꯅꯦ? ꯑꯁꯤ ꯐꯖꯅ ꯁ꯭ꯇꯗꯤ ꯇꯧꯔꯒ ꯂꯥꯛꯈ꯭ꯔꯕꯅꯦ꯫ ꯋꯥꯍꯩ ꯈꯨꯗꯤꯡꯒꯤ ꯊꯩꯗꯣꯛꯄ ꯌꯥꯅꯤꯡꯉꯥꯏꯒꯤꯗꯃꯛꯇ ꯄꯨꯡꯉꯥꯡ ꯉꯥꯡꯕꯗꯨꯗꯤ ꯑꯗꯨꯗꯤ ꯐꯖꯕ ꯌꯥꯝ ꯋꯥꯠꯂꯦ꯫ ꯑꯗꯨꯒ ꯑꯦꯁ ꯑꯦ ꯅꯥꯒꯥꯁ ꯑꯃ ꯑꯣꯏꯅ ꯑꯩꯅ ꯍꯥꯏꯅꯤꯡꯕꯗꯤ ꯑꯩꯈꯣꯏꯒꯤ ꯗꯤꯃꯥꯟꯗꯤ ꯑꯗꯨꯝ ꯇꯧꯒꯅꯤ꯫ ꯑꯩꯈꯣꯏꯅ ꯍꯥꯏꯈꯤꯕ ꯕ꯭ꯔꯗꯔ ꯇꯔꯨꯛ ꯍꯥꯠꯈꯤꯕꯒꯤ ꯗꯤꯃꯥꯟꯗꯣ ꯑꯗꯨꯗꯤ ꯂꯦꯡꯗꯅ ꯑꯗꯨꯝ ꯂꯩꯒꯅꯤꯕ꯫ ꯑꯗꯨꯕꯨꯗꯤ ꯉꯔꯥꯡ ꯅꯍꯥꯟꯂ ꯑꯩꯈꯣꯏꯒꯤ UNCꯒꯤ ꯄ꯭ꯔꯁꯤꯗꯦꯟꯅꯁꯨ ꯑꯗꯨꯃꯛꯇꯤ ꯍꯥꯏꯈ꯭ꯔꯦꯀꯣ, ꯃꯥꯅꯁꯨ꯫ ꯑꯗꯨꯒꯤ ꯗꯤꯃꯥꯟꯗꯨꯗ ꯃꯈꯣꯏ ꯑꯗꯨꯝ ꯑꯩꯈꯣꯏ ꯁ꯭ꯇꯛ ꯇꯧꯔ ꯂꯩꯌꯦ꯫ ꯕꯠ ꯗꯤꯃꯥꯟꯗꯣ ꯄꯤꯐꯝ ꯊꯣꯛꯄꯗꯣ ꯑꯗꯨꯒꯤ ꯍꯥꯏꯔꯤꯕ ꯗꯤꯃꯥꯟꯗꯨꯗ ꯁꯔꯀꯥꯔꯁꯤꯅ ꯐꯣꯀꯁ ꯇꯧꯕꯤꯔꯒ ꯃꯌꯥꯝꯗꯣ ꯄꯤꯕ ꯉꯝꯗ꯭ꯔꯁꯨ, ꯁꯤꯒꯤ ꯃꯔꯛꯁꯤꯗ ꯑꯩꯈꯣꯏꯅ ꯑꯩꯈꯣꯏꯕꯨ ꯅꯨꯡꯁꯤꯕꯤꯕ ꯇꯥꯔꯒꯗꯤ ꯃꯤ ꯇꯔꯨꯛꯁꯤ ꯃꯣꯏꯁꯨ ꯂꯧꯅꯅꯕ, ꯃꯤꯑꯣꯏꯕ ꯁꯤꯈ꯭ꯔꯕ ꯍꯛꯆꯥꯡꯗꯣ ꯃꯣꯔꯒꯇ ꯊꯝꯕ ꯍꯥꯏꯕꯁꯤ ꯏꯃꯨꯡ ꯃꯅꯨꯡꯁꯨ ꯅꯨꯡꯉꯥꯏꯇꯦ, ꯃꯥꯒꯤ ꯖꯥꯇꯤ ꯕꯤꯖꯥꯇꯤꯗꯤ ꯂꯥꯏꯔꯗꯅ ꯂꯩꯃꯤꯟꯅꯔꯤꯕ ꯐꯨꯔꯨꯞ ꯈꯨꯗꯤꯡꯃꯛ ꯅꯨꯡꯉꯥꯏꯇꯕꯤꯅ ꯁꯪꯅꯔꯤꯗꯨꯅꯤ꯫ ꯅꯣꯡꯃ ꯅꯣꯡꯃꯒꯤ ꯔꯣꯇꯦꯁꯟ ꯇꯧꯔꯒ ꯑꯩꯈꯣꯏ ꯁꯪꯕ ꯆꯠꯂꯦꯀꯣ, ꯖꯥꯇꯤ ꯈꯨꯗꯤꯡꯃꯛ ꯁꯪꯕ ꯆꯠꯄꯤꯕꯅꯦ꯫ ꯑꯗꯨꯒꯨꯝꯕꯗꯣ ꯃꯣꯏꯁꯨ ꯅꯨꯡꯉꯥꯏꯇꯗꯅ ꯁꯪꯉꯤꯅꯦ꯫ ꯁꯨꯃꯥꯏꯅ ꯀꯨꯏꯅ ꯃꯤꯑꯣꯏꯕꯁꯦ ꯊꯕꯛ ꯇꯧꯅꯔꯤꯕ ꯉꯥꯛꯇꯪꯅꯤ, ꯊꯕꯛ ꯂꯩꯅ ꯂꯩꯅ ꯁꯨꯃꯥꯏꯅ ꯑꯋꯥꯕ ꯊꯕꯛ ꯃꯌꯥꯝ ꯊꯥꯗꯣꯛꯑꯝꯃꯒ ꯇꯔꯨꯛꯁꯤꯕꯨ ꯅꯨꯡꯁꯤꯔꯒ ꯁꯪꯉꯤꯕꯁꯦ, ꯑꯩꯈꯣꯏꯅ ꯁꯔꯀꯥꯔ ꯑꯃ ꯑꯣꯏꯅ ꯃꯣꯏꯒꯤꯗꯃꯛ ꯗꯤꯃꯥꯟꯁꯤꯡꯒꯤ ꯃꯔꯛꯇ ꯄꯨꯂꯞꯁꯨ ꯉꯝꯗ꯭ꯔꯁꯨ ꯑꯃꯗꯤ ꯇꯧꯕꯤꯒꯦ ꯍꯥꯏꯕ ꯋꯥꯈꯜꯂꯣꯟꯗꯨ ꯈꯟꯕꯤꯗ꯭ꯔꯒ ꯃꯤ ꯑꯅꯤ ꯐꯥꯔꯦ, ꯃꯩꯇꯩꯅꯤ ꯍꯦ, ꯑꯗꯨ ꯐꯥꯔꯦ ꯍꯦ꯫ ꯑꯗꯨꯗꯤ ꯖꯣꯀꯔ ꯃꯥꯟꯗ꯭ꯔꯥ ꯍꯥꯏꯕꯅꯦꯗ꯫ ꯑꯗꯨꯝ ꯍꯥꯏꯅ ꯁꯥꯟꯅꯔꯣꯏꯗꯧꯕꯅꯦ꯫ ꯑꯗꯨꯒ ꯑꯩꯅ ꯍꯥꯏꯅꯤꯡꯕ ꯑꯃꯅ, ꯂꯤꯡꯖꯦꯜ ꯃꯥꯟꯅꯗꯦ, ꯑꯩꯈꯣꯏꯁꯨ ꯃꯥꯟꯅꯗꯦ, ꯅꯣꯏꯁꯨ ꯃꯥꯟꯅꯗꯦ, ꯕꯠ ꯑꯩꯈꯣꯏꯒꯤꯅ ꯌꯥꯝ ꯐꯖꯕ ꯑꯃ ꯍꯥꯏꯒꯦ꯫ ꯑꯩꯈꯣꯏꯒꯤꯗꯤ ꯑꯃꯗꯨꯅ ꯍꯥꯏꯈ꯭ꯔꯗꯤ ꯉꯁꯥꯏꯒꯤ ꯃꯥꯟꯅꯗꯕꯗꯣ ꯑꯃꯨꯛꯀ ꯆꯞ ꯂꯦꯞꯄꯦꯕ ꯑꯩꯈꯣꯏꯒꯤꯗꯤ ꯑꯃꯨꯛꯀ꯫ ꯁꯣꯝꯒꯤꯗꯗꯤ ꯃꯥꯟꯅꯩꯌꯦꯕ, ꯑꯩ ꯅꯣꯏꯒꯤꯗꯤ, ꯑꯗꯨꯒ ꯑꯃꯨꯛꯀ ꯂꯤꯗꯔ ꯂꯩꯇꯦꯕ ꯅꯣꯏꯒꯤꯁꯦ꯫ ꯑꯁꯤꯗ ꯁꯣꯏꯕ꯫ ꯍꯧꯖꯤꯛ ꯐꯣꯔ ꯑꯦꯛꯖꯥꯝꯄꯜ ꯑꯩꯈꯣꯏ ATꯒꯤ ꯑꯉꯥꯡꯁꯤꯡꯗ, ꯑꯗꯨꯒꯤ ꯑꯩꯈꯣꯏ ꯏꯌꯥꯝꯕ ꯏꯊꯛ ꯊꯣꯡꯕꯁꯨ ꯂꯩꯔꯝꯒꯅꯤꯀꯣ, ꯑꯁꯤꯉꯣꯟꯗ ꯐꯥꯕ ꯍꯧꯔꯦꯀꯣ꯫ ꯀꯔꯝꯕ ꯁꯤꯚꯤꯜ ꯑꯣꯔꯒꯅꯥꯏꯖꯦꯁꯟ ꯀꯅꯥꯅ ꯃꯣꯏꯒꯤꯗꯃꯛ ꯀꯟꯗꯦꯝ ꯇꯧꯕ꯭ꯔꯥ? ꯑꯩ ꯎꯗꯦ꯫ ꯇꯧꯕꯤꯗꯕꯅꯤ꯫ ꯑꯗꯨꯒ ꯁꯤꯚꯤꯜ ꯑꯣꯔꯒꯅꯥꯏꯖꯦꯁꯟ ꯑꯇꯣꯞꯄꯁꯤꯡꯗ ꯀꯔꯤꯒꯨꯝꯕ ꯈꯨꯗꯣꯡꯊꯤꯕ ꯊꯣꯛꯈ꯭ꯔꯗꯤ, ꯑꯇꯣꯞꯄ ꯑꯣꯔꯒꯅꯥꯏꯖꯦꯁꯟꯁꯤꯡꯅ ꯀꯟꯗꯦꯝ ꯇꯧꯕꯤꯕ ꯎꯕ꯭ꯔꯥ? ꯎꯗꯦ꯫ ꯑꯩꯗꯤ ꯅꯍꯥꯟꯀꯣ ꯁꯤꯠ ꯏꯟ ꯄ꯭ꯔꯣꯇꯦꯁ ꯇꯧꯕ ꯀꯥꯟꯗꯁꯨꯀꯣ, ꯌꯥꯝꯅ ꯑꯩꯒꯤ ꯃꯤꯠꯃꯥꯡꯁꯤꯗ ꯑꯉꯛ ꯑꯉꯛꯄ ꯑꯩ ꯌꯥꯝ ꯎꯈ꯭ꯔꯕꯅꯤ꯫ ꯑꯗꯨꯕꯨ ꯁꯤꯒꯨꯝꯕꯁꯤꯗꯤ ꯑꯩ ꯃꯤ ꯃꯃꯥꯡꯗ ꯍꯥꯏꯔꯣꯏ ꯀꯣ꯫ ꯑꯗꯨꯅꯤꯅ ꯌꯥꯔꯤꯕ ꯃꯈꯩꯗꯤ ꯑꯩꯈꯣꯏꯒꯤ ꯌꯦꯜꯍꯧ ꯐꯨꯔꯨꯞ ꯑꯣꯏꯕꯤꯔꯤꯕ ꯈꯨꯗꯤꯡꯃꯛꯅꯀꯣ, ꯃꯤꯅ ꯁꯥꯟꯅꯍꯟꯕꯁꯦ ꯁꯥꯟꯅꯕ ꯂꯦꯞꯍꯜꯂꯣꯕ꯫ ꯌꯦꯁ, ꯌꯦꯁ ꯍꯥꯏꯃꯟꯒꯅꯣꯕ꯫ ꯑꯃ ꯍꯧꯖꯤꯛ ꯑꯩꯒ ꯈꯠꯅꯔꯦꯗꯅ, ꯑꯩꯅ ꯁꯥꯎꯔꯤꯗꯨ ꯈꯪꯉꯣꯏ꯫ ꯑꯩꯈꯣꯏ ꯄꯥꯕꯨꯡꯉꯣꯟꯗ ꯀꯧꯈ꯭ꯔꯅꯤ ꯁꯔꯀꯥꯔꯅ, ꯑꯗꯨꯒ ꯄꯥꯕꯨꯡꯉꯣꯟꯗ ꯋꯥꯔꯤ ꯁꯥꯒꯅꯤ꯫ ꯁꯥꯎꯕ ꯑꯩꯕꯨ ꯁꯥꯗꯦꯕ, ꯄꯥꯕꯨꯡꯗ ꯑꯣꯏꯅ ꯁꯥꯏꯌꯦꯕ꯫ ꯑꯗꯨꯒ ꯑꯗꯨ ꯄꯥꯕꯨꯡꯁꯦ ꯉꯁꯥꯏ ꯂꯥꯎꯕꯤꯔꯝꯕꯗꯨ ꯃꯥ ꯇꯦꯊꯈ꯭ꯔꯅꯤ꯫ ꯑꯁꯤꯒꯨꯝꯃꯥꯏꯅ ꯑꯗꯨꯝ ꯇꯧꯔꯒꯗꯤ ꯃꯤꯅ ꯌꯥꯝ ꯈꯪꯉꯦ꯫ ꯑꯗꯨꯅ ꯌꯥꯔꯒꯗꯤ ꯄ꯭ꯔꯖꯥ ꯈꯨꯗꯤꯡꯃꯛꯅꯁꯨꯀꯣ, ꯄꯨꯂꯞ ꯆꯠꯃꯤꯟꯅꯔꯤꯉꯩꯗ ꯇꯥꯡꯅ ꯐꯪꯕ ꯇꯥꯟꯖꯥꯅꯤꯀꯣ꯫ ꯑꯩꯈꯣꯏ ꯃꯅꯤꯄꯨꯔꯒꯤ ꯍꯤꯁꯇ꯭ꯔꯤꯗ ꯇꯥꯡꯅ ꯐꯪꯕ ꯇꯥꯟꯖꯥꯅꯦ ꯍꯧꯖꯤꯛ ꯑꯩꯈꯣꯏꯅ ꯑꯣꯏꯃꯤꯟꯅꯔꯤꯁꯦ꯫ ꯑꯁꯤꯒꯤ ꯇꯥꯟꯖꯥꯁꯤ ꯐꯖꯅ, ꯁ꯭ꯃꯨꯠꯂꯤ, ꯐꯖꯅ, ꯌꯥꯝꯅ ꯑꯣꯅꯦꯁꯂꯤ ꯂꯧꯃꯤꯟꯅꯔꯦ ꯍꯥꯏꯔꯒ ꯑꯩꯈꯣꯏꯒꯤ ꯄꯥꯟꯗꯝꯁꯤ ꯐꯪꯗ꯭ꯔꯤ ꯐꯥꯎꯕ ꯂꯦꯞꯃꯤꯟꯅꯁꯦ ꯍꯥꯏꯅ꯫ ꯐꯤꯕꯝꯁꯤ ꯑꯩꯈꯣꯏꯒꯤ ꯀ꯭ꯔꯤꯃꯤꯅꯦꯜ ꯀꯟꯁꯄꯤꯔꯦꯟꯁꯤ ꯂꯩꯔꯕ꯭ꯔꯥ, ꯑꯗꯨꯒ ꯏꯚꯤꯗꯦꯟꯁ ꯃꯥꯡꯍꯟꯅꯕ ꯍꯣꯠꯅꯔꯕ꯭ꯔꯥ ꯍꯥꯏꯕꯗꯨꯅꯤ꯫ ꯑꯩꯈꯣꯏ ꯃꯤꯑꯣꯏ ꯑꯗꯨꯛꯀꯤ ꯃꯇꯤꯛ ꯃꯇꯝ ꯁꯥꯡꯅ ꯂꯧꯕ, ꯑꯩꯈꯣꯏꯒꯤ ꯊꯥ 2 ꯐꯥꯖꯤꯜꯂꯛꯀꯗꯧꯔꯕꯁꯤ ꯐꯥꯎꯗ ꯆꯦꯟꯅꯕꯁꯤꯡ, ꯋꯤꯠꯅꯦꯁ ꯃꯌꯥꯝ ꯑꯃ ꯊꯣꯔꯛꯇꯨꯅ ꯃꯃꯤꯡ ꯃꯊꯥ ꯄꯤꯔꯕ ꯐꯥꯎꯗ ꯐꯥꯕ ꯉꯝꯗꯅ ꯁꯨꯃꯥꯏꯅ ꯃꯇꯝ ꯁꯥꯡꯅ ꯂꯩꯔꯛꯑꯀꯥꯟꯗ ꯍꯧꯖꯤꯛ CMꯅ ꯃꯐꯝ ꯃꯐꯝ ꯆꯠꯂꯨꯔꯕ, ꯑꯗꯨꯒ ꯐꯨꯔꯨꯞꯁꯤꯡꯗꯨꯒꯤ ꯂꯨꯆꯤꯡꯕꯁꯤꯡ ꯎꯅꯔꯕ ꯃꯇꯨꯡꯗ ꯑꯩꯈꯣꯏꯒꯤ ꯊꯣꯛꯂꯛꯄꯅꯤ ꯑꯣꯏꯔꯤꯕ ꯐꯤꯕꯝꯁꯦ꯫ NIAꯅ ꯇꯧꯕ ꯑꯣꯏꯔꯕꯁꯨ ꯑꯩꯈꯣꯏꯒꯤ, ꯑꯗꯨꯒ ꯆꯤꯡꯒꯤ ꯃꯐꯝꯁꯤꯡꯗ ꯑꯣꯏꯕꯅ ꯈꯨꯗꯛꯇ ꯐꯥꯕ ꯉꯝꯗꯕꯅꯤ ꯍꯥꯏꯕ CMꯒꯤ ꯁ꯭ꯄꯤꯆꯁꯨ ꯑꯗꯨꯝ ꯃꯌꯥꯝꯅ ꯎꯅꯔꯦ ꯍꯥꯏꯕ ꯇꯥꯔꯦ꯫ ꯑꯣꯏꯔꯤꯕ ꯐꯤꯕꯝꯁꯤꯗ ꯑꯗꯨꯒ ꯃꯤꯑꯣꯏ ꯑꯅꯤ ꯐꯥꯒꯠꯂꯛꯄꯁꯦ ꯀꯃꯥꯏꯅ ꯖꯁꯇꯤꯁ ꯄꯥꯝꯂꯤꯕ ꯏꯆꯦ ꯑꯩꯈꯣꯏꯗ ꯁꯨꯃꯥꯏꯅ ꯑꯩꯈꯣꯏꯒꯤ ꯃꯤꯑꯣꯏ ꯑꯅꯤ ꯐꯥꯕꯒꯤ ꯐꯤꯕꯝ ꯑꯃ ꯎꯔꯛꯄꯁꯦ ꯀꯃꯥꯏꯅ ꯌꯦꯡꯕꯤ? ꯑꯍꯥꯟꯕꯗ ꯑꯩ ꯄꯥꯕꯨꯡ, ꯏꯆꯦ, ꯑꯩ ꯏꯀꯥꯏ ꯈꯨꯝꯅꯖꯔꯤ, ꯕ꯭ꯔꯗꯔꯕꯨꯁꯨ ꯏꯀꯥꯏ ꯈꯨꯝꯅꯖꯔꯤ, ꯋꯤꯟꯗꯣ TV ꯑꯗ ꯚ꯭ꯌꯨꯋꯔ ꯃꯌꯥꯝ ꯑꯃꯗꯁꯨ꯫ ꯑꯩꯒꯤ ꯋꯥꯈꯜꯗꯗꯤ ꯍꯧꯖꯤꯛ ꯄꯥꯕꯨꯡꯒ ꯏꯆꯦꯅ ꯍꯥꯏꯕ, ꯂꯥꯜꯂꯒꯗꯤ ꯃꯩꯇꯩ ꯑꯣꯏꯔꯁꯨ ꯗꯟꯗꯤ ꯄꯤꯌꯣ ꯍꯥꯏꯕꯗꯨ ꯑꯩꯗꯤ ꯌꯥꯅꯤꯡꯗꯦ꯫ ꯑꯗꯨ ꯍꯥꯏꯕꯗꯤ ꯃꯩꯇꯩꯒꯤ, ꯁꯦꯡꯅ ꯍꯥꯏꯒꯦꯕꯀꯣ, ꯋꯥꯈꯜ ꯆꯥꯎꯕ ꯑꯁꯤꯒꯨꯝꯕꯁꯤ ꯎꯕꯒꯤꯗꯃꯛꯇ ꯃꯩꯇꯩꯅ ꯃꯩꯇꯩꯕꯨ ꯁꯥꯟꯅꯕꯅꯦꯕ꯫ ꯃꯩꯇꯩꯒꯤꯗꯤ ꯂꯥꯜꯂꯒ ꯂꯥꯟꯕꯗ ꯗꯟꯗꯤ ꯄꯤꯌꯣ ꯍꯥꯏꯌꯦꯕꯀꯣ꯫ ꯑꯗꯨꯏꯗꯤ ꯋꯥꯟꯁ ꯑꯩꯈꯣꯏ ꯀꯩꯅꯣꯗ ꯍꯥꯟꯅ ꯃꯣꯏꯒꯤ ꯂꯥꯟꯕ ꯀ꯭ꯔꯤꯃꯤꯅꯦꯜ ꯃꯌꯥꯝ ꯑꯩꯈꯣꯏꯒꯤ ꯁꯤꯗ ꯁꯖꯤꯋꯥ ꯖꯦꯜꯗ ꯊꯝꯕ ꯃꯇꯝꯗꯗꯤ ꯃꯣꯏꯅꯗꯤ ꯑꯗꯨ ꯐꯥꯔꯒ ꯁꯖꯤꯋꯥ ꯖꯦꯜꯗ ꯊꯝꯕꯁꯤꯡꯗꯨ ꯂꯥꯜꯂꯒ ꯌꯥꯝꯅ ꯐꯠꯇꯕ ꯇꯧꯕ, ꯃꯣꯏꯁꯦ ꯄꯨꯟꯁꯤ ꯀꯔꯤꯕ ꯂꯥꯏꯐ ꯏꯝꯄ꯭ꯔꯤꯖꯟꯁꯨ ꯇꯧꯕ ꯃꯤꯁꯨ ꯌꯥꯎꯋꯦ, ꯐꯥꯁꯤꯒꯤ ꯆꯥꯡ ꯐꯥꯎꯒꯤ ꯃꯤꯁꯨ ꯂꯩꯕꯅꯦꯕ꯫ ꯑꯗꯨꯒꯨꯝꯕ ꯐꯥꯎꯕ ꯃꯣꯏꯗꯤ ꯃꯣꯏꯒꯤ ꯃꯤꯗꯨ ꯀꯟꯕ꯭ꯔꯥ ꯀꯟꯗꯕ꯭ꯔꯥ? ꯀꯜꯂꯦꯀꯣ꯫ ꯍꯥꯏꯕꯗꯤ ꯑꯗꯨ ꯃꯤꯗꯨ ꯄꯤꯌꯣ, ꯑꯩꯈꯣꯏꯒꯤ ꯃꯐꯝꯗ ꯊꯝꯃꯣ ꯍꯥꯏꯕꯅꯦꯕ꯫ ꯑꯗꯨ ꯃꯩꯇꯩ ꯑꯃ ꯑꯣꯏꯔꯒ ꯑꯗꯨ ꯍꯥꯏꯕ ꯌꯥꯗꯦ꯫ ꯃꯔꯝꯗꯤ ꯑꯩꯅ ꯍꯥꯏꯕꯗꯨꯀꯣ, ꯃꯣꯏ ꯂꯥꯜꯂꯝꯁꯅꯨ, ꯑꯗꯨ ꯑꯣꯏꯗꯤ ꯑꯩꯈꯣꯏꯗ ꯄꯤꯔꯣ, ꯑꯩꯈꯣꯏꯁꯨ ꯑꯩꯈꯣꯏꯒꯤ ꯖꯒꯥꯗ ꯄꯤꯔꯣ, ꯑꯩꯈꯣꯏ ꯋꯥꯔꯛꯆꯒꯦ ꯍꯥꯏꯔꯁꯦꯕ꯫ ꯑꯦꯛꯖꯥꯝꯄꯜꯅꯦ ꯑꯩꯅ ꯍꯥꯏꯕꯁꯦ꯫ ꯃꯔꯝꯗꯤ ꯍꯧꯖꯤꯛꯀꯤ ꯂꯣꯒꯤꯗꯗꯤ ꯇꯧꯖꯁꯅꯨ ꯍꯥꯏꯕꯅꯤ, ꯅꯣꯏꯒꯤ ꯑꯣꯏꯔꯁꯨ ꯇꯧꯁꯅꯨ ꯍꯥꯏꯅꯤ꯫ ꯑꯗꯨ ꯂꯣꯗꯣ ꯍꯥꯟꯅꯗꯤ ꯂꯣ ꯇꯧꯗꯦꯕ꯫ ꯍꯧꯖꯤꯛꯁꯤ ꯂꯣꯗꯨ ꯃꯣꯏꯅ ꯇꯧꯗ꯭ꯔꯒ ꯑꯃꯨꯛꯀ ꯑꯩꯈꯣꯏꯒꯤ ꯖꯒꯥꯗ ꯂꯥꯛꯑꯗꯤ ꯂꯣꯁꯦ ꯍꯦꯛꯇ ꯂꯥꯛꯑꯦꯕ꯫ ꯑꯗꯨꯗꯣ ꯑꯩꯈꯣꯏꯁꯨ ꯃꯔꯛ ꯃꯔꯛꯇ ꯂꯣꯁꯤ ꯊꯨꯒꯥꯏꯕ ꯍꯥꯏꯕꯁꯤ ꯗꯔꯀꯥꯔ ꯇꯥꯏꯌꯦ ꯍꯥꯏꯕꯅꯤꯗ꯫ ꯅꯠꯇꯕꯤꯅ ꯂꯣꯁꯤ, ꯐꯣꯔ ꯑꯦꯛꯖꯥꯝꯄꯜ, ꯃꯩꯇꯩꯒꯤꯗ ꯂꯥꯛꯄ ꯑꯣꯏꯁꯅꯨ, ꯑꯗꯨꯗꯒꯤ ꯑꯃꯒꯤꯗ ꯂꯥꯛꯄ ꯑꯣꯏꯁꯅꯨ, ꯂꯣꯁꯤ ꯍꯦꯛꯇ ꯀꯩꯅꯣ ꯇꯧꯋꯦꯕ꯫ ꯍꯦꯛꯇ ꯈꯨꯗꯛꯇ ꯈꯨꯗꯛꯇ ꯄꯥꯜꯂꯦꯕ꯫ ꯃꯣꯏꯅ ꯐꯠꯇꯕ ꯇꯧꯔꯒꯗꯤ ꯗꯟꯗꯤꯗꯨ ꯄꯤꯌꯣ, ꯌꯥꯏꯌꯦ, ꯑꯦꯛꯁꯦꯞ ꯇꯧꯋꯦ, ꯂꯣꯏ ꯌꯥꯏꯌꯦ꯫ ꯑꯗꯨ ꯑꯣꯏꯔꯒꯁꯨ ꯃꯩꯇꯩ ꯑꯃ ꯑꯣꯏꯔꯒ ꯃꯣꯏ ꯂꯥꯜꯂꯗꯤ ꯑꯩꯈꯣꯏ ꯃꯩꯇꯩ ꯑꯣꯏꯔꯁꯨ ꯀꯜꯂꯣꯏ ꯍꯥꯏꯕꯗꯨ ꯇꯧꯒꯅꯣꯕ꯫ ꯁꯤꯒꯤ ꯋꯥꯈꯜꯂꯣꯟꯁꯦ ꯍꯥꯏꯔꯤꯕ ꯖꯥꯇꯤꯁꯤꯡꯗꯨꯅ ꯐꯖꯅ ꯎꯈ꯭ꯔꯕꯅꯦ꯫ ꯃꯣꯏꯗꯤ ꯃꯣꯏꯒꯤ ꯃꯤ ꯀꯜꯂꯦ, ꯑꯩꯈꯣꯏꯒꯤ ꯃꯤ ꯐꯠꯇ꯭ꯔꯁꯨ ꯑꯩꯈꯣꯏꯗꯤ ꯀꯟꯒꯅꯤ ꯍꯥꯏꯌꯣꯕ꯫ ꯑꯗꯨꯒꯨꯝꯕꯒꯤ ꯋꯥꯈꯜꯗꯨ ꯂꯩꯕ ꯃꯇꯝꯗꯨꯗ ꯑꯩꯈꯣꯏꯁꯦ ꯑꯃꯁꯨ ꯑꯃꯁꯨ ꯇꯤꯟꯅꯕ ꯌꯥꯒꯅꯦꯕ, ꯑꯩꯈꯣꯏꯒꯤ ꯃꯤꯗꯣ꯫ ꯅꯠꯇꯕꯤꯅ ꯃꯣꯏꯅ ꯍꯧꯖꯤꯛꯁꯦ ꯃꯤ ꯑꯅꯤꯉꯣꯟꯗ ꯕꯂꯤ ꯀꯥ ꯕꯀ꯭ꯔꯥ ꯁꯦꯝꯈ꯭ꯔꯦꯀꯣ, ꯃꯤ ꯑꯅꯤꯉꯣꯟꯗ ꯕꯂꯤ ꯀꯥ ꯕꯀ꯭ꯔꯥ ꯁꯦꯝꯈ꯭ꯔꯦ꯫ ꯑꯗꯨꯒ ꯅꯨꯃꯤꯠꯇꯨꯗ ꯃꯣꯏꯅ ꯍꯥꯏꯕꯁꯦ, ꯑꯩꯈꯣꯏꯒꯤ ꯃꯤꯁꯦ, ꯍꯣꯁꯇꯦꯖꯦꯁ ꯃꯌꯥꯝꯁꯤꯡꯗꯨꯅ ꯍꯥꯏꯌꯦꯀꯣ, ꯐꯥꯕꯗꯨ ꯃꯣꯏ ꯑꯅꯤ ꯈꯛꯇꯪ ꯅꯠꯇꯦꯕ, ꯀꯨꯀꯤ ꯃꯌꯥꯝꯒꯤ ꯃꯃꯤꯡ ꯄꯜꯂꯦ꯫ ꯑꯗꯨꯗꯒꯤ ꯏꯚꯟ ꯅꯤꯡꯊꯧꯗꯨꯕꯨ ꯂꯩꯃꯤꯟꯅꯔꯤꯕ ꯈꯨꯟ ꯊꯪꯅꯕ ꯑꯅꯤꯗꯨꯅ ꯅꯤꯡꯊꯧꯗꯨꯒꯤ ꯃꯁꯛꯇꯨ ꯀꯃꯥꯏꯅ ꯈꯪꯉꯣꯏꯗꯣꯏꯅꯣꯕ? ꯂꯥꯜꯕꯣꯏ ꯋꯥꯏꯐꯩ ꯍꯥꯏꯕ꯭ꯔꯥ? ꯃꯥ ꯌꯥꯎꯋꯦ, ꯃꯥ ꯌꯥꯎꯋꯦ ꯍꯥꯏꯕ ꯀꯥꯟꯗ ꯂꯥꯜꯕꯣꯏ ꯋꯥꯏꯐꯩꯗꯨ, ꯍꯧꯖꯤꯛꯀꯤ ꯀꯔꯤ ꯄ꯭ꯔꯗꯤꯞꯀ ꯑꯌꯤꯡꯕꯤꯗꯨꯗꯤ ꯑꯗꯨ ꯇꯣꯉꯥꯟꯅ ꯊꯝꯈꯤꯁꯦꯀꯣ, ꯑꯃꯔꯣꯝ ꯇꯣꯉꯥꯟꯅ ꯊꯝꯁꯦꯕ꯫ ꯂꯥꯜꯕꯣꯏ ꯋꯥꯏꯐꯩ ꯅꯤꯡꯊꯧꯁꯨ ꯑꯣꯏꯔꯤꯕ, ꯃꯌꯥꯝꯅꯁꯨ ꯃꯁꯛꯁꯨ ꯈꯪꯕ, ꯈꯨꯟ ꯊꯪꯅꯅꯁꯨ ꯂꯩꯕ, ꯃꯉꯣꯟꯗꯗꯤ ꯐꯥꯕ ꯉꯝꯗꯦꯕ ꯍꯧꯖꯤꯛ ꯐꯥꯎꯕ꯫ ꯀꯔꯤꯒꯤꯔꯥ? ꯀꯨꯀꯤ ꯑꯣꯏꯕꯒꯤ꯫ ꯃꯣꯏꯕꯨꯗꯤ ꯐꯥꯗꯕ꯫ ꯑꯗꯨꯗꯒꯤ ꯐꯦꯁꯕꯨꯛꯇꯁꯨ ꯚꯥꯏꯔꯦꯜ ꯑꯣꯏꯕ ꯃꯣꯏꯒꯤ ꯅꯨꯄꯤꯒꯤ ꯂꯨꯆꯤꯡꯕꯅꯦ ꯍꯥꯏꯕ ꯅꯨꯄꯤ ꯑꯃꯒꯤꯁꯨ ꯃꯃꯤꯡꯗꯨ ꯀꯥꯎꯈ꯭ꯔꯦ꯫ ꯃꯥꯒꯤꯁꯨ ꯏꯃꯦꯖ, ꯃꯥꯒꯤ ꯐꯣꯇꯣ ꯚꯥꯏꯔꯦꯜ ꯑꯣꯏꯕꯅꯦ, ꯄꯤꯛꯆꯔꯁ ꯀꯣ꯫ ꯑꯗꯨ ꯐꯥꯕ ꯉꯝꯕ꯭ꯔꯥ? ꯐꯥꯈꯤꯗꯦ꯫ ꯑꯗꯨꯗꯒꯤ ꯑꯣꯄꯔꯦꯁꯟ ꯆꯠꯊꯩ ꯂꯥꯏꯂꯣꯟ ꯋꯥꯏꯐꯩꯒꯤ ꯃꯅꯨꯡꯗ, ꯑꯗꯨ ꯐꯥꯏ ꯍꯥꯏꯌꯦ꯫ ꯃꯤ ꯀꯔꯝꯕ ꯃꯤ ꯀꯅꯥ ꯐꯥꯕ ꯉꯝꯈꯤꯒꯦ? ꯑꯗꯨꯒ ꯃꯃꯤꯡꯗꯨ ꯃꯩꯇꯩꯒꯤ ꯃꯃꯤꯡ ꯍꯦꯛ ꯌꯥꯎꯔꯕ, ꯃꯩꯇꯩꯒꯤ ꯃꯃꯤꯡ ꯄꯜꯂꯕ ꯑꯅꯤꯗꯨꯗꯤ ꯐꯥꯈ꯭ꯔꯦ, ꯃꯩꯇꯩꯅꯦ ꯍꯥꯏꯅ ꯗꯥꯏꯔꯦꯛ꯫ ꯍꯥꯏꯕꯗꯤ, ꯂꯥꯏꯛ, ꯅꯣꯏ ꯁꯨꯝ ꯁꯥꯎꯒꯅꯣꯕ, ꯅꯣꯏ ꯃꯩꯇꯩꯗꯤ ꯄꯜꯂꯒꯁꯨ ꯑꯁ ꯃꯣꯏ ꯂꯥꯜꯂꯁꯨ ꯗꯟꯗꯤ ꯄꯤꯌꯨ, ꯑꯗꯨꯒꯤ ꯋꯥꯍꯩꯗꯨꯅ ꯃꯣꯏꯗꯤ ꯄꯨꯊꯣꯛꯑꯒ ꯂꯥꯜꯂꯁꯨ ꯗꯟꯗꯤ ꯄꯨꯡꯐꯪ ꯐꯪꯕ ꯌꯥꯔꯦ ꯍꯥꯏꯕꯒꯤ ꯇꯥꯏꯞꯇ, ꯄꯨꯊꯣꯛꯄꯒꯤ ꯇꯥꯏꯞꯇ ꯈꯜꯂꯅꯤꯕ꯫ ꯑꯗꯨ ꯃꯍꯨꯠꯂꯣꯝꯗꯗꯤ ꯀꯗꯥꯏ ꯑꯩꯈꯣꯏꯒꯤ ꯃꯩꯇꯩꯅ ꯂꯥꯜꯂꯗꯤ ꯑꯩꯈꯣꯏꯕꯨ ꯄꯤꯔꯣ, ꯑꯩꯈꯣꯏ ꯋꯥꯍꯪ ꯄꯥꯎꯍꯪ ꯇꯧꯒꯦ ꯍꯥꯏꯅ ꯍꯥꯏꯕ ꯌꯥꯏꯅ꯫ ꯑꯗꯨ ꯅꯠꯇ꯭ꯔꯒ ꯃꯣꯏ ꯑꯅꯤꯗꯨ ꯃꯦꯕꯤ ꯌꯥꯎꯔꯝꯕ ꯌꯥꯏ, ꯌꯥꯎꯔꯝꯗꯕ ꯌꯥꯏ, ꯌꯥꯎꯔꯝꯕꯁꯨ ꯌꯥꯎꯔꯝꯒꯅꯤ ꯍꯥꯏꯅ ꯈꯜꯂꯦ꯫ ꯑꯗꯨꯕꯨ ꯑꯩꯗꯤ ꯁꯦꯡꯅ ꯍꯥꯏꯔꯒ ꯑꯩꯗꯤ ꯌꯥꯎꯔꯝꯃꯣꯏꯗ ꯍꯥꯏꯅ ꯑꯩꯗꯤ ꯍꯥꯏꯕꯤꯒꯅꯤ꯫ ꯀꯔꯤꯒꯤꯅꯣ ꯍꯥꯏꯌꯣꯔꯥ? ꯃꯔꯝꯗꯤ ꯑꯩꯈꯣꯏꯗꯤ ꯑꯩꯈꯣꯏ ꯏꯟꯗꯤꯖꯤꯅꯁ ꯀꯟꯒꯅꯤꯕ, ꯂꯥꯟꯒꯦꯔꯥ ꯆꯨꯝꯒꯦꯔꯥ ꯑꯩꯗꯤ ꯀꯟꯒꯅꯤꯕ꯫ ꯃꯣꯏꯒꯨꯝꯅꯗꯤ ꯁꯨꯛꯇꯧ ꯇꯧꯔꯣꯏ ꯑꯩꯈꯣꯏꯗꯤ꯫ ꯀꯔꯤ, ꯑꯩꯈꯣꯏ ꯉꯁꯤ ꯀꯟꯗꯕꯁꯤꯅꯅꯦ ꯑꯩꯈꯣꯏꯕꯨ ꯎꯁꯤꯠꯇꯕꯁꯦ꯫ ꯀꯟꯒꯗꯧꯕꯅꯦ꯫ ꯑꯩꯈꯣꯏꯒꯤ ꯃꯤ ꯂꯥꯜꯂꯁꯨꯀꯣ, ꯀꯜꯂꯒ ꯆꯨꯝꯊꯣꯛꯀꯗꯧꯕꯅꯦ꯫ ꯑꯗꯨꯕꯨ ꯍꯣꯏ, ꯑꯁꯤ ꯃꯣꯏꯅ ꯇꯧꯔꯛꯄ ꯇꯦꯛꯇꯤꯛꯁꯇꯨ ꯑꯩꯈꯣꯏꯁꯨ ꯎꯑꯦꯕ꯫ ꯑꯇꯣꯞꯄ ꯈꯪꯕ ꯃꯤꯗꯨ ꯃꯌꯥꯝꯅ ꯈꯪꯉꯦ, ꯎꯑꯦ ꯍꯥꯏꯕ ꯃꯤꯁꯤꯡꯗꯨꯗꯤ ꯁꯨꯛꯐꯥ ꯐꯥꯕꯤꯗꯦ꯫ ꯑꯗꯨꯒ ꯃꯩꯇꯩꯒꯤ ꯃꯃꯤꯡ ꯍꯧꯖꯤꯛ ꯈꯔ ꯂꯩꯔꯗꯤ ꯂꯩꯂꯣꯟ ꯋꯥꯏꯐꯩꯁꯤꯗ ꯑꯩꯅ ꯄꯥꯎ ꯇꯥꯕ ꯀꯥꯟꯗ ꯃꯩꯇꯩ ꯁꯤꯇꯤꯖꯦꯟ ꯂꯧꯔꯒ ꯂꯩꯕꯁꯤ ꯃꯣꯏ ꯑꯅꯤ ꯈꯛꯇꯪ ꯅꯠꯇꯦꯕ, ꯈꯔ ꯑꯇꯣꯞꯄꯁꯨ ꯂꯩꯌꯦꯕ꯫ ꯑꯗꯨ ꯑꯣꯏꯔꯒꯗꯤ ꯃꯣꯏꯁꯨ ꯂꯣꯏ ꯐꯥꯔꯛꯑꯅꯤꯕ꯫ ꯑꯗꯨꯒ ꯍꯧꯖꯤꯛ ꯑꯩꯈꯣꯏ ꯑꯉꯥꯡ ꯃꯆꯥꯅꯗꯤꯅꯦ ꯃꯌꯥꯝꯁꯦ ꯀꯔꯤꯅꯣ ꯃꯣꯏ ꯃꯩꯇꯩꯒꯤ ꯃꯃꯤꯡꯁꯤ ꯂꯣꯏ ꯐꯥꯒꯠꯂꯛꯑꯅꯤ꯫ ꯐꯣꯔ ꯑꯦꯛꯖꯥꯝꯄꯜ, ꯑꯩꯅ ꯄꯥꯕꯨꯡꯒꯤ ꯂꯩꯀꯥꯏꯁꯤꯗ, ꯑꯩ ꯇꯥꯡꯈꯨꯜ ꯑꯃ ꯑꯣꯏꯔꯁꯨ, ꯄꯥꯕꯨꯡꯒꯤ ꯂꯩꯀꯥꯏꯁꯤꯗ ꯑꯩꯅ ꯂꯩꯔꯒ ꯆꯍꯤ ꯌꯥꯝꯅ ꯚꯔꯥꯗ, ꯑꯦꯛꯖꯥꯝꯄꯜ, ꯂꯩꯔꯁꯨ, ꯂꯩꯀꯥꯏꯒꯤ ꯏꯁꯨ ꯑꯃ ꯊꯣꯛꯄ ꯀꯥꯟꯗ, "ꯍꯦ, ꯀꯨꯏꯅ ꯂꯩꯈ꯭ꯔꯗꯤ ꯏꯕꯦꯝꯃ ꯅꯪꯕꯨ ꯊꯣꯛꯂꯛꯑꯣꯅꯦ" ꯍꯥꯏꯅ ꯀꯧꯔꯛꯀꯅꯤꯕ꯫ ꯊꯣꯛꯇꯕ ꯃꯇꯝꯗ ꯌꯨꯝꯕꯨꯗꯨꯅꯁꯨ, ꯂꯩꯀꯥꯏꯒꯤ ꯃꯤꯗꯨꯅꯁꯨ, ꯅꯠꯇ꯭ꯔ ꯄꯥꯕꯨꯡ ꯑꯩꯈꯣꯏꯁꯤ ꯌꯥꯝ ꯀ꯭ꯂꯣꯁ ꯑꯣꯏꯕ ꯇꯥꯔꯁꯨ, ꯂꯥꯟꯅ ꯂꯧꯒꯅꯤꯕ꯫ ꯑꯗꯨꯅꯤꯅ ꯑꯩꯗꯤ ꯊꯣꯛꯄ ꯇꯥꯕꯅꯦꯕ꯫ ꯑꯗꯨ ꯊꯣꯛꯎꯔꯦ ꯍꯥꯏꯅ ꯑꯩꯕꯨ ꯂꯥꯛꯑꯣ ꯍꯥꯏꯅ ꯄꯥꯕꯨꯡꯅ ꯀꯧꯕꯅꯦꯕ꯫ ꯀꯧꯔꯤꯕ ꯅꯨꯄꯥꯗꯨꯅ ꯍꯥꯟꯅ ꯏꯔꯥꯡ ꯍꯧꯈ꯭ꯔꯦꯕ꯫ ꯑꯗꯨꯕꯨꯗꯤ ꯐꯥꯗ꯭ꯔꯒ ꯑꯩꯅ, "ꯑꯩꯗꯤ ꯃꯣꯏꯒꯤ ꯂꯝꯗ ꯂꯩꯕꯅꯦ" ꯍꯥꯏꯅ ꯆꯠꯂꯒ ꯃꯅꯥꯛꯇ ꯆꯠꯄꯗꯨꯕꯨ ꯍꯥꯟꯅ ꯐꯥꯕꯗꯨ, ꯏꯊꯟꯗ ꯑꯀꯣꯟꯕꯗ ꯂꯦꯞꯍꯧꯕꯅꯦ ꯍꯥꯏꯗꯤ ꯐꯕ꯫ ꯐꯥꯔꯤꯕ ꯍꯣꯁꯇꯦꯖ ꯑꯣꯏꯔꯤꯕ ꯃꯤꯁꯤꯡꯗꯨꯅꯗꯤ X, Y, Z, A, B, C, D ꯍꯥꯏꯅ ꯃꯃꯤꯡꯁꯨ ꯂꯣꯏꯅ ꯍꯥꯏꯈ꯭ꯔꯦ꯫ ꯑꯗꯨꯒꯤ ꯃꯅꯨꯡꯗ ꯃꯩꯇꯩꯒꯤ ꯃꯃꯤꯡ ꯄꯟꯕꯁꯤꯡ ꯉꯥꯛꯇꯪ ꯀꯔꯤꯒꯤ ꯐꯥꯕ꯭ꯔꯕ? ꯑꯗꯨꯀꯣ ꯌꯥꯝ ꯀꯣꯏꯁꯟ ꯍꯪꯕ ꯌꯥꯕꯅꯤ꯫ ꯑꯗꯨꯒ ꯑꯗꯨꯗꯤ ꯗꯥꯏꯔꯦꯛ ꯑꯩꯈꯣꯏ ꯃꯅꯤꯄꯨꯔ ꯄꯨꯂꯤꯁꯁꯨ ꯌꯥꯝꯅ, ꯃꯅꯤꯄꯨꯔ ꯄꯨꯂꯤꯁꯁꯤꯁꯨ ꯑꯩꯀꯣ ꯌꯥꯝ ꯍꯥꯏꯅꯤꯡꯗꯕꯅꯤ꯫ ꯈꯔ ꯂꯩꯔꯗꯤ ꯑꯩꯉꯣꯟꯗꯁꯨ FIR ꯄꯥꯜꯂꯣꯔꯥ ꯍꯥꯏꯒꯅꯤ꯫ ꯑꯗꯨ ꯑꯩ ꯑꯗꯨꯒꯨꯝꯕꯗꯨ ꯃꯣꯏꯁꯨ ꯂꯣꯗ ꯂꯥꯛꯁꯅꯨ꯫ ꯑꯩꯈꯣꯏꯁꯨ, ꯑꯩꯈꯣꯏ ꯂꯣꯁꯤꯁꯨ ꯑꯩꯈꯣꯏꯒꯤ ꯄꯕ꯭ꯂꯤꯛꯀꯤꯁꯨ ꯂꯩꯌꯦꯕ, ꯔꯥꯏꯠꯁ ꯌꯥꯝ ꯂꯩꯌꯦꯕ꯫ ꯑꯗꯨꯅ ꯑꯩꯈꯣꯏ ꯍꯥꯏꯒꯦꯕ, ꯖꯥꯇꯤ ꯑꯃꯅ ꯑꯃꯕꯨ ꯀꯟꯕ ꯍꯥꯏꯕꯁꯤꯗꯤ ꯍꯧꯅꯁꯥꯅꯤ꯫ ꯑꯗꯨꯕꯨ ꯑꯩꯈꯣꯏꯒꯤ ꯃꯅꯤꯄꯨꯔꯗ ꯇꯧꯕꯁꯤꯗꯤ ꯃꯦꯖꯣꯔꯤꯇꯤ ꯒ꯭ꯔꯨꯞꯅꯦ, ꯑꯩꯈꯣꯏꯅ ꯕꯤꯒ ꯕ꯭ꯔꯗꯔ ꯇꯧꯒꯗꯧꯕꯅꯤ ꯍꯥꯏꯕ ꯁꯥꯔꯒ, ꯑꯔꯥꯟꯕꯁꯤꯡꯕꯨꯗꯨꯁꯨ ꯑꯩꯈꯣꯏꯅ ꯕꯤꯒ ꯕ꯭ꯔꯗꯔꯅꯦ, ꯕ꯭ꯔꯗꯔꯅꯦ ꯍꯥꯏꯅ ꯃꯣꯏꯒꯤ ꯑꯔꯥꯟꯕꯗꯨ ꯀꯨꯞꯁꯜꯂꯒ, ꯀꯔꯤꯒꯤꯗꯃꯛꯇ ꯑꯩꯈꯣꯏꯒꯤ, ꯑꯁꯤꯗꯤ ꯃꯣꯏꯁꯤꯗꯤ ꯄꯨꯊꯣꯛꯄ ꯌꯥꯔꯦ, ꯈꯣꯠꯄ ꯌꯥꯔꯦ ꯍꯥꯏꯅ ꯄꯨꯡꯄꯨ ꯄꯨꯊꯣꯛꯄꯤꯕꯗꯨꯗꯤ ꯑꯩꯗꯤ ꯅꯨꯡꯉꯥꯏꯇꯦ꯫ ꯍꯣꯏ, ꯐꯥꯎꯑꯣ, ꯗꯟꯗꯤ ꯄꯤꯌꯣ, ꯑꯗꯨ ꯑꯣꯏꯔꯒꯁꯨ ꯗꯟꯗꯤꯗꯨ ꯄꯤꯒꯦ ꯍꯥꯏꯔꯗꯤ ꯄꯨꯂꯞ ꯄꯤꯌꯣꯕ꯫ ꯃꯣꯏꯕꯨ ꯀꯣꯛꯊꯣꯛꯏꯕ ꯃꯤꯗꯨ ꯄꯤꯐꯝ ꯊꯣꯛꯑꯦ꯫ ꯀꯨꯀꯤ ꯆꯨꯔꯆꯥꯟꯄꯨꯔꯗ ꯅꯨꯄꯥ ꯑꯃ ꯃꯈꯨꯠ ꯂꯣꯟꯅꯔꯒ ꯗꯥꯏꯔꯦꯛ ꯅꯣꯡꯃꯩꯅ ꯀꯥꯞꯄ ꯍꯥꯠꯂꯤꯗꯨꯗꯤ, ꯑꯗꯨ ꯑꯣꯏꯔꯒꯗꯤ ꯉꯁꯥꯏ ꯄꯥꯕꯨꯡꯅ ꯍꯥꯏꯕꯒꯨꯝꯅ ꯃꯣꯏ ꯀꯌꯥꯃꯨꯛ ꯃꯤꯅꯨꯡꯁꯤ ꯂꯩꯕ ꯖꯥꯇꯤꯅꯣ ꯍꯥꯏꯕꯁꯦ ꯖꯤꯔꯤꯕꯥꯝꯗ ꯈꯜꯂꯣ꯫ ꯖꯤꯔꯤꯕꯥꯝꯗ ꯇꯣꯛꯈ꯭ꯔꯦ꯫ ꯔꯤꯁꯦꯟꯠꯂꯤ ꯍꯧꯖꯤꯛ ꯀꯔꯤ ꯊꯣꯛꯄ꯭ꯔꯥ ꯅꯥꯒꯥꯒꯤꯗ? ꯃꯇꯨꯞ ꯃꯇꯨꯞ ꯀꯛꯑꯒ ꯍꯥꯠꯄ ꯉꯝꯕ ꯃꯣꯏꯅ ꯃꯩꯇꯩ ꯑꯃꯕꯨ ꯀꯔꯤꯁꯨ ꯃꯔꯝ ꯂꯩꯇ꯭ꯔꯒ ꯃꯣꯏꯒꯤ ꯏ ꯑꯃ ꯌꯥꯎꯗꯕꯤꯅ ꯄ꯭ꯌꯣꯔ ꯃꯩꯇꯩ ꯑꯣꯔꯤꯖꯤꯅꯦꯜ ꯑꯃꯕꯨ ꯃꯣꯏꯒꯤ ꯂꯝꯗ ꯊꯝꯕ ꯍꯥꯏꯕꯁꯦ ꯑꯣꯏꯊꯣꯛꯇꯕ ꯋꯥꯔꯤ꯫ ꯑꯗꯨꯒ ꯁꯣꯁꯤꯌꯦꯜ ꯃꯦꯗꯤꯌꯥꯗ ꯀꯇꯨ ꯀꯔꯟ, "ꯑꯁ, ꯃꯩꯇꯩ ꯌꯥꯎꯔꯝꯃꯦ ꯍꯥꯏꯌꯦ, ꯃꯩꯇꯩ ꯌꯥꯎꯔꯝꯃꯦ ꯍꯥꯏꯌꯦ"꯫ ꯍꯧꯖꯤꯛꯁꯦ ꯑꯩ ꯁꯦꯡꯅ ꯍꯥꯏꯒꯦ, ꯑꯩꯈꯣꯏ ꯃꯣꯏ ꯄꯨꯟꯕ, ꯑꯩꯈꯣꯏ ꯍꯥꯏꯔꯦꯀꯣ, ꯑꯩꯈꯣꯏ ꯅꯣꯏ ꯄꯨꯟꯕ ꯎꯕꯁꯤꯗꯀꯣ, ꯊꯨꯒꯥꯏꯅꯤꯡꯉꯥꯏ ꯃꯩꯇꯩꯂꯣꯟꯗ ꯀꯔꯤ ꯍꯥꯏꯕ, ꯁꯤꯡꯁꯦꯞ ꯍꯥꯏꯕ꯭ꯔꯥ? ꯊꯥꯕ ꯍꯧꯕꯅꯦ ꯑꯗꯣ꯫ ꯑꯗꯨ ꯊꯥꯔꯒ ꯑꯗꯨꯗ ꯊꯥꯖꯕ ꯃꯤꯗꯣ, ꯑꯗꯨꯗꯨꯗꯤ ꯑꯩꯈꯣꯏꯒꯤ ꯃꯤꯆꯪꯁꯨ ꯑꯩꯈꯣꯏꯒꯤꯗꯁꯨ ꯌꯥꯎꯕꯤꯔꯅꯨ, ꯅꯣꯏꯒꯤꯗꯁꯨ ꯌꯥꯎꯔꯅꯨ꯫ ꯁꯤꯡꯁꯦꯞ ꯊꯥꯕꯗꯨꯗ ꯊꯥꯖꯕ ꯃꯤꯗꯨꯗꯤꯅꯦ, ꯕꯍꯥꯔ ꯃꯦ ꯖꯥꯎ ꯍꯥꯏꯅ ꯂꯪꯊꯣꯛꯄ ꯌꯥꯔꯕꯅꯤꯀꯣ꯫ ꯑꯩꯅ ꯁꯦꯡꯅ ꯍꯥꯏꯒꯦ꯫ ꯑꯗꯨꯅꯤꯅ ꯑꯩꯈꯣꯏꯒꯤ ꯖꯥꯇꯤꯗꯤ ꯑꯩꯗꯤ ꯃꯤꯆꯪ ꯆꯪꯒꯅꯤ꯫ ꯍꯥꯟꯅꯗꯤ ꯆꯪꯉꯝꯗꯦ ꯑꯩꯈꯣꯏꯁꯨ꯫ ꯃꯣꯏꯅ ꯂꯥꯜꯂꯗꯤ ꯍꯥꯏꯌꯦ꯫ ꯑꯗꯨ ꯍꯧꯖꯤꯛꯇꯤ ꯑꯩꯈꯣꯏꯗꯤ ꯆꯪꯒꯅꯤ꯫ ꯃꯔꯝꯗꯤ ꯑꯩꯈꯣꯏꯗꯤ ꯑꯐꯕ ꯐꯠꯇꯕ ꯈꯜꯂꯤꯉꯩꯗ ꯑꯩꯈꯣꯏꯒꯤ ꯃꯤꯗꯤ ꯄꯨꯔꯥ ꯃꯥꯡꯈ꯭ꯔꯅꯤꯅ꯫ ꯃꯦꯖꯣꯔꯤꯇꯤ ꯒ꯭ꯔꯨꯞꯅꯦ, ꯕꯤꯒ ꯕ꯭ꯔꯗꯔꯅꯦ, ꯑꯗꯨꯅꯦ, ꯈ꯭ꯔꯤꯁꯇꯤꯌꯟꯅꯦ ꯍꯥꯏꯅ ꯍꯥꯏꯔꯤꯉꯩꯗ ꯑꯩꯈꯣꯏꯒꯤ ꯃꯤꯗꯤ ꯄꯨꯡꯁꯤ ꯁꯤꯈ꯭ꯔꯦ꯫ ꯑꯗꯨ ꯃꯣꯏ ꯑꯗꯨꯒꯤ ꯐꯤꯂꯤꯡꯁꯇꯨ ꯃꯣꯏꯗꯗꯤ ꯂꯩꯇꯦꯕ꯫ ꯑꯗꯨꯅꯤꯅ ꯃꯣꯏ ꯑꯅꯤꯗꯨ ꯈꯛꯇ ꯗꯟꯗꯤ ꯄꯤꯕ ꯌꯥꯔꯣꯏ꯫ ꯑꯇꯣꯞꯄꯁꯨ ꯄꯤꯒꯗꯧꯕꯅꯤ꯫ ꯂꯦꯂꯣꯟ ꯋꯥꯏꯐꯩꯒꯤ ꯆꯤꯐꯇꯨ ꯅꯝꯕꯔ 1, ꯑꯗꯨꯒ ꯄꯨꯂꯤꯁ ꯀꯣꯟꯁꯇꯦꯕꯜ ꯑꯃ ꯌꯥꯎꯗ꯭ꯔꯥ? ꯃꯌꯥꯝꯅ ꯃꯦꯟ ꯑꯣꯏꯅ ꯑꯗꯨ ꯑꯅꯤ ꯉꯥꯡꯅꯕꯅꯦ꯫ ꯃꯣꯏ ꯑꯅꯤꯗꯤ ꯐꯥꯗ꯭ꯔꯒ ꯀꯔꯤꯒꯤ ꯃꯣꯏ ꯃꯩꯇꯩꯒꯤ ꯃꯃꯤꯡ ꯄꯟꯕꯁꯤꯡꯗꯨ ꯐꯥꯕ꯭ꯔꯥ? ꯑꯗꯨ ꯂꯦꯂꯣꯟ ꯋꯥꯏꯐꯩꯗ, ꯐꯣꯔ ꯑꯦꯛꯖꯥꯝꯄꯜ, ꯀꯨꯀꯤꯅ ꯀꯨꯃꯥꯔ ꯀꯧꯕꯁꯨ ꯐꯥꯔꯛꯑꯅꯤ꯫ ꯑꯗꯨꯗꯒꯤ ꯁꯤꯅꯦꯃꯥꯒꯤ ꯍꯤꯔꯣꯒꯤ ꯑꯩꯈꯣꯏꯒꯤ ꯃꯩꯇꯩꯒꯤ ꯃꯃꯤꯡ ꯄꯟꯕ, ꯍꯤꯟꯗꯨꯒꯤ ꯃꯃꯤꯡ ꯂꯩꯕꯁꯤꯡ ꯂꯣꯏ ꯐꯥꯔꯛꯑꯅꯤ ꯌꯦꯡꯉꯣ꯫ ꯑꯗꯨ ꯀꯔꯤꯅꯣ? ꯁꯤꯡꯆꯦꯞ ꯊꯥꯕ ꯀꯧꯋꯦꯕ꯫ ꯑꯁꯤ ꯍꯥꯏꯔ ꯑꯩ ꯂꯣꯏꯁꯤꯟꯖꯔꯒꯦ꯫ ꯍꯧꯖꯤꯛ ꯂꯩꯔꯤꯕ ꯐꯤꯕꯝꯁꯤꯗ ꯑꯣꯏꯔꯛꯏꯕ ꯃꯤꯌꯥꯝꯅ ꯎꯍꯜꯂꯤꯕ ꯑꯁꯤ ꯆꯃꯝꯅꯕ ꯀꯌꯥ ꯃꯔꯨꯝ ꯑꯃ ꯂꯩ ꯍꯥꯏꯕꯗꯨꯅꯤ꯫ ꯇꯧꯔꯤꯕ ꯍꯦꯛ ꯌꯦꯡꯕꯗ ꯀꯨꯀꯤ ꯆꯦꯟꯅꯩ ꯍꯥꯏꯔꯒ ꯑꯣꯏꯔꯤꯕ ꯐꯤꯕꯝꯁꯤꯗꯅ ꯑꯩꯈꯣꯏꯒꯤ ꯃꯩꯇꯩꯒꯤ ꯃꯃꯤꯡꯁꯤꯡ ꯃꯥꯟꯕꯁꯤꯡ ꯑꯩꯈꯣꯏꯅ ꯑꯩꯈꯣꯏꯒꯤ ꯂꯣꯏꯅꯃꯛ ꯐꯥꯔꯛꯄ ꯌꯥꯕꯒꯤ ꯃꯁꯤꯗ ꯀꯔꯤꯒꯨꯝꯕ ꯃꯤꯌꯥꯝꯗ ꯎꯍꯜꯂꯤꯕꯁꯤ ꯆꯃꯝꯅꯕ ꯑꯗꯨꯝ ꯂꯩꯍꯜꯂꯤ ꯍꯥꯏꯕꯗꯨꯅꯤ꯫ ꯌꯥꯝ ꯐꯖꯕ ꯋꯥꯐꯝꯅꯤ꯫ ꯃꯈꯥ ꯇꯥꯕꯁꯤ ꯁꯦ, ꯍꯧꯖꯤꯛ ꯂꯩꯔꯤꯕ ꯐꯤꯕꯝꯁꯤꯗ ꯏꯃꯥ ꯄꯥꯕꯨꯡꯅ ꯐꯖ ꯐꯖꯕ ꯋꯥꯐꯝ ꯃꯌꯥꯝ ꯑꯃ ꯑꯩꯈꯣꯏꯒꯤ ꯂꯩꯔꯤꯕ ꯁꯤꯆꯨꯋꯦꯁꯟꯁꯤꯒ ꯂꯩꯔꯦ꯫ ꯑꯗꯨꯒ ꯑꯦꯁ ꯑꯦ ꯅꯥꯒꯥ ꯑꯃ ꯑꯣꯏꯅ ꯅꯥꯒꯥ ꯃꯤꯆꯝ ꯇꯔꯨꯛꯀꯤ ꯖꯁꯇꯤꯁ ꯐꯪꯍꯟꯕꯤꯌꯨ, ꯆꯦꯟꯅꯕꯁꯤꯡ ꯗꯟꯗꯤ ꯄꯤꯌꯨ ꯍꯥꯏꯗꯨꯅ ꯃꯇꯝ ꯁꯥꯡꯅ ꯂꯥꯎꯔꯛꯄꯗꯨꯒꯤ ꯃꯥꯏ ꯄꯥꯛꯄ ꯑꯃꯗꯤ ꯑꯩꯈꯣꯏꯒꯤ ꯍꯧꯖꯤꯛ ꯍꯧꯖꯤꯛ ꯑꯩꯈꯣꯏꯒꯤ ꯃꯅꯤꯄꯨꯔꯗ ꯊꯥꯖꯤꯜꯂꯛꯈꯤꯕ ꯁꯦꯀ꯭ꯌꯨꯔꯤꯇꯤ ꯐꯣꯔꯁꯁꯤꯡ ꯌꯥꯎꯔꯀꯥꯟꯗ ꯀ꯭ꯔꯦꯛꯗꯥꯎꯟ ꯆꯠꯊꯕ, ꯍꯧꯖꯤꯛ ꯍꯧꯖꯤꯛ ꯑꯩꯒꯤ ꯑꯣꯄꯔꯦꯁꯟ ꯆꯠꯊꯕꯔꯒ ꯃꯤ ꯐꯥꯕ ꯍꯧꯒꯠꯂꯛꯄ ꯐꯤꯕꯝꯁꯤꯗ ꯑꯩꯈꯣꯏꯒꯤ ꯀꯃꯥꯏꯅ ꯌꯦꯡꯕꯤ? ꯃꯤ ꯐꯥꯎꯑꯣ ꯍꯥꯏꯔꯒ ꯑꯗꯨ, ꯇꯝꯄꯥꯛꯇ ꯉꯥꯛꯇ ꯐꯥꯔꯒ ꯂꯩꯕꯗꯨꯕꯨꯔꯣ? ꯆꯤꯡꯗꯗꯤ ꯃꯤꯁꯨ ꯐꯥꯕꯁꯨ ꯎꯗ꯭ꯔꯒ, ꯑꯗꯨꯒ ꯆꯤꯡꯗ ꯉꯁꯤ ꯃꯤ ꯐꯥꯏꯌꯦ ꯍꯥꯏꯕꯒꯤ ꯕꯣꯝꯕꯨꯂꯥ ꯊꯥꯁꯤꯔꯥ ꯍꯥꯏꯔꯒ ꯃꯩꯇꯩ ꯑꯣꯏꯔ ꯂꯩꯔꯝꯃꯦ ꯑꯗꯨꯁꯨ꯫ ꯑꯗꯨ ꯀꯔꯤ ꯀꯥꯟꯅꯒꯅꯤ? ꯑꯁꯦꯡꯕꯗꯤ ꯍꯣꯏ, ꯍꯥꯟꯅꯗꯒꯤ ꯑꯩꯈꯣꯏ 23ꯗꯒꯤ ꯏꯔꯥꯡꯁꯤ ꯇꯧꯈ꯭ꯔꯦꯀꯣ꯫ ꯇꯧꯕꯁꯤꯗ ꯃꯤꯁꯤ ꯌꯥꯝꯅ ꯏꯀ꯭ꯋꯦꯜꯂꯤ ꯑꯣꯏꯅ ꯐꯥꯔꯒ ꯑꯩꯈꯣꯏꯒꯤ ꯌꯥꯝꯅ ꯂꯣꯗ ꯑꯣꯏꯁꯅꯨ ꯅꯠꯇ꯭ꯔꯒꯅ ꯅꯤꯌꯣꯝ ꯀꯔꯤ ꯀꯔꯤꯔꯥ ꯌꯥꯝ ꯂꯩꯅꯦ ꯁꯤꯒꯤ ꯅꯤꯌꯣꯝꯁꯤꯁꯨ꯫ ꯑꯗꯨꯒꯨꯝꯕ ꯂꯩꯕ ꯃꯌꯥꯝꯁꯤꯗ ꯇꯧꯔꯒ ꯄꯤꯁꯁꯤ ꯄꯨꯔꯛꯁꯦ ꯍꯥꯏꯔꯗꯤ ꯑꯩꯅ ꯈꯟꯕꯗ ꯅꯍꯥꯟ ꯑꯗꯨꯝ ꯁꯤꯒꯤ ꯇꯥꯟꯖꯥꯁꯤꯗ ꯑꯗꯨꯝ ꯑꯩꯅ ꯍꯥꯏꯅꯤꯡꯕꯅ ꯅꯍꯥꯟ ꯁꯨꯁꯤ ꯁ꯭ꯇꯦꯠꯀꯤ ꯁꯕꯖꯦꯛ ꯅꯠꯇꯦ ꯍꯥꯏꯅ ꯑꯃ ꯍꯥꯏꯕꯗꯣ, ꯑꯗꯨꯗꯣ ꯑꯩꯈꯣꯏꯁꯨ ꯑꯁꯤꯒꯤ ꯃꯇꯥꯡꯗ ꯌꯥꯝ ꯈꯪꯗꯦ꯫ ꯕꯠ ꯑꯩꯅ ꯅꯤꯡꯁꯤꯡꯕꯗ ꯍꯥꯟꯅꯒꯤ ꯐꯣꯔꯃꯔꯒꯤ ꯆꯤꯐ ꯃꯤꯅꯤꯁꯇꯔꯗꯣ, ꯃꯥꯃꯛꯇꯤ ꯑꯁꯤꯒꯨꯝꯕꯗꯤ ꯍꯥꯏꯗꯕꯅꯤ꯫ ꯑꯗꯨꯒ ꯐꯦꯕ꯭ꯔꯨꯋꯥꯔꯤ 24, 2024ꯗꯔ ꯐꯦꯕ꯭ꯔꯨꯋꯥꯔꯤ 29ꯔ, ꯁꯕꯖꯦꯛ ꯇꯨ ꯀꯔꯦꯛꯁꯟ ꯀꯣ, ꯑꯗꯨꯗꯁꯨ ꯃꯥꯅ ꯁꯤ ꯁꯨꯒꯤ ꯃꯇꯥꯡꯁꯦ ꯑꯦꯁꯦꯝꯕ꯭ꯂꯤꯗꯔ ꯃꯥꯔꯆꯇꯔ ꯀꯔꯤꯅꯣ ꯌꯥꯝ ꯄꯨꯊꯣꯛꯑꯒ ꯐꯖꯅ ꯍꯥꯏꯈꯤꯕꯅꯤ꯫ ꯑꯗꯨ ꯃꯇꯝꯗ ꯑꯩꯅ ꯇꯥꯍꯧꯕ ꯃꯇꯝꯗ ꯑꯩꯈꯣꯏꯒꯤ ꯁ꯭ꯇꯦꯠꯅ ꯇꯧꯒꯗꯧꯕ ꯊꯧꯗꯥꯡꯁꯤꯁꯨ ꯃꯥꯅ ꯉꯥꯡꯉꯦꯕ꯫ ꯑꯗꯨꯒꯨꯝꯕꯗꯣ ꯑꯩꯈꯣꯏꯁꯨ ꯇꯤꯚꯤ ꯌꯦꯡꯕꯅꯤꯅ ꯇꯥꯏꯌꯦ ꯍꯥꯏꯕꯅꯤꯗ꯫ ꯑꯗꯣ ꯍꯟꯗꯛꯀꯤꯁꯤꯅ ꯑꯃꯨꯛꯀ ꯁ꯭ꯇꯦꯠꯀꯤ ꯁꯕꯖꯦꯛ ꯅꯠꯇꯦ ꯍꯥꯏꯈ꯭ꯔꯦ꯫ ꯑꯗꯨ ꯑꯣꯏꯔꯒꯗꯤ ꯑꯩꯁꯨ ꯚꯥꯞ ꯇꯥꯗ꯭ꯔꯦ꯫ ꯑꯗꯨꯒ ꯑꯩꯅ ꯌꯥꯝ ꯉꯛꯄ ꯑꯃꯅ, ꯉꯁꯥꯏ ꯕ꯭ꯔꯗꯔꯅ ꯍꯪꯕꯗꯣ, ꯃꯤ ꯐꯥꯕ, ꯑꯗꯨꯗꯒꯤ ꯃꯤꯂꯤꯇꯔꯤ ꯀ꯭ꯔꯦꯛꯗꯥꯎꯟ ꯇꯧꯕ ꯈꯣꯠꯄ, ꯌꯥꯝꯅ ꯃꯃꯤꯡ ꯇꯥꯕꯗꯗꯤ ꯑꯦꯛꯁꯟ ꯄꯥꯟꯒꯗꯧꯕ ꯃꯃꯤꯡꯁꯦ ꯑꯩꯈꯣꯏ ꯃꯅꯤꯄꯨꯔꯗ ꯌꯥꯝꯅ ꯂꯥꯛꯈ꯭ꯔꯦ꯫ RAF ꯂꯥꯛꯈ꯭ꯔꯅꯤ, ꯈꯔ ꯁꯥꯊꯤꯔꯅꯤ꯫ ꯑꯗꯨꯗꯒꯤ ꯑꯩꯈꯣꯏꯒꯤ ꯑꯣꯏꯕ ꯏꯟꯗꯤꯌꯟ ꯑꯥꯔꯃꯤꯒꯤ ꯁ꯭ꯄꯦꯁꯦꯜ ꯐꯣꯔꯁ ꯂꯥꯛꯈ꯭ꯔꯅꯤ ꯍꯥꯏꯅ, ꯑꯗꯨꯗꯒꯤ ꯀꯣꯕ꯭ꯔꯥ ꯑꯃꯨꯛꯀ ꯄꯜꯂꯦ꯫ ꯍꯥꯏꯕꯗꯤ ꯊꯥ ꯈꯨꯗꯤꯡꯒꯤ ꯏꯁꯨꯁꯤꯕꯨ ꯗꯥꯏꯚꯔꯠ ꯇꯧꯅꯤꯡꯉꯥꯏꯒꯤꯗꯃꯛꯇ ꯃꯃꯤꯡꯁꯦ ꯑꯅꯧ ꯑꯅꯧꯕ ꯊꯣꯟꯕꯅꯦꯕ꯫ ꯑꯗꯨꯒ ꯉꯁꯤꯒꯤ ꯑꯩꯈꯣꯏꯒꯤ ꯏꯁꯨꯁꯤ ꯗꯥꯏꯚꯔꯠ ꯇꯧꯅꯤꯡꯉꯥꯏꯒꯤ ꯃꯃꯤꯡꯁꯦ ꯄ꯭ꯔꯗꯤꯞ ꯑꯃꯁꯨꯡ ꯑꯌꯤꯡꯕꯤ ꯍꯥꯏꯅ ꯊꯣꯟꯕꯤꯕ꯫ ꯂꯩꯈꯤꯕ, ꯍꯥꯏꯕꯗꯤ ꯁꯤꯗ ꯗꯥꯏꯚꯔꯠ ꯇꯧꯈ꯭ꯔꯅꯤ꯫ ꯃꯔꯝꯗꯤ ꯂꯩꯔꯤꯕ ꯄꯥꯜꯂꯤꯕ ꯁꯔꯀꯥꯔ ꯑꯗꯨꯗꯒꯤ ꯁꯦꯟꯇ꯭ꯔꯦꯜ ꯍꯥꯏꯕ ꯇꯥꯔꯦ, ꯑꯩꯈꯣꯏꯒꯤ ꯁꯦꯟꯇꯔꯅꯁꯨ ꯑꯩꯈꯣꯏ ꯂꯩꯔꯤꯕ ꯃꯅꯤꯄꯨꯔ ꯄ꯭ꯔꯖꯥ ꯃꯌꯥꯝꯒꯤ ꯋꯥꯈꯜꯂꯣꯟꯁꯤ ꯃꯣꯏꯅ ꯈꯪꯕ꯫ ꯀꯔꯤꯒꯤ ꯈꯪꯕ꯭ꯔꯥ? ꯑꯩꯈꯣꯏꯅ ꯁꯦꯡꯅ ꯍꯥꯏꯒꯦ, ꯁꯤ ꯋꯥꯍꯩꯁꯤ ꯇꯣꯏꯅ ꯇꯣꯏꯅꯁꯨ ꯍꯥꯏꯃꯟꯕꯅꯦ, ꯂꯤꯡꯖꯦꯜ ꯃꯥꯟꯅꯗꯕ꯫ ꯑꯗꯨꯒ ꯍꯧꯖꯤꯛꯁꯤ ꯑꯃꯅ ꯑꯦꯖꯤꯇꯦꯁꯟ ꯑꯃꯗ ꯆꯪꯒꯅꯤꯀꯣ, ꯄꯥꯔꯇꯤ ꯑꯃꯅ ꯑꯦꯖꯤꯇꯦꯁꯟ ꯑꯃꯔꯣꯝꯗ ꯇꯧꯒꯅꯤ꯫ ꯍꯥꯏꯕꯗꯤ ꯇꯣꯄꯤꯛꯇꯤ ꯂꯥꯏꯔꯅ ꯁꯕꯖꯦꯛ ꯈꯦꯠꯅꯕ, ꯉꯁꯥꯏꯒꯤ ꯁ꯭ꯇꯦꯠꯀꯤ ꯁꯕꯖꯦꯛ ꯅꯠꯇꯦ ꯍꯥꯏꯕꯒꯨꯝꯅ ꯁꯕꯖꯦꯛꯁꯤ ꯈꯦꯠꯅ ꯈꯦꯠꯅꯕ CSO ꯃꯌꯥꯝꯁꯦ ꯁꯕꯖꯦꯛ ꯑꯃꯃꯝꯒꯤ ꯑꯃꯃꯝꯒꯤ ꯊꯕꯛ ꯑꯃꯃꯝ ꯇꯧꯔꯒ ꯂꯩꯈ꯭ꯔꯦꯕ꯫ ꯂꯥꯏꯛ ꯍꯧꯖꯤꯛꯀꯤ ꯑꯣꯏꯔꯤꯕ ꯏꯁꯨꯗꯨꯒꯤ ꯑꯣꯏꯕ ꯐꯣꯀꯁ ꯇꯧꯃꯤꯟꯅꯁꯦ ꯍꯥꯏꯅ ꯄꯨꯂꯞ ꯈꯣꯡꯖꯪꯁꯤ ꯆꯪꯁꯟꯃꯤꯟꯅꯗ꯭ꯔꯕꯅꯤꯅ ꯃꯤꯅ ꯑꯗꯨꯒꯤ ꯇꯥꯟꯖꯥꯗꯨ ꯂꯧꯕꯅꯦꯕ꯫ ꯍꯟꯖꯟ ꯍꯟꯖꯟ ꯂꯧꯈꯤꯒꯅꯤ, ꯑꯁꯤꯅ ꯑꯔꯣꯏꯕꯁꯨ ꯑꯣꯏꯔꯣꯏ꯫ ꯍꯥꯟꯅꯗꯒꯤꯁꯨ ꯂꯧꯋꯦ, ꯍꯧꯖꯤꯛꯁꯨ ꯂꯧꯈꯤꯒꯅꯤ꯫ ꯑꯗꯨꯒ ꯍꯧꯖꯤꯛ ꯁꯦꯡꯅ ꯍꯥꯏꯔꯒ ꯀꯔꯦꯟ, ꯍꯥꯏꯕꯗꯤ ꯔꯤꯁꯦꯟꯠꯂꯤ ꯍꯧꯖꯤꯛ ꯊꯣꯛꯄꯁꯤ ꯑꯩꯈꯣꯏꯒꯤ ꯈꯨꯟꯉꯥꯛꯄ ꯑꯩꯈꯣꯏꯒꯤ ꯏꯆꯤꯟ ꯏꯅꯥꯎ ꯕ꯭ꯔꯗꯔ ꯃꯌꯥꯝ ꯏꯝꯐꯥꯜ ꯃꯅꯨꯡꯁꯤꯗ ꯇꯝꯄꯥꯛ, ꯏꯝꯐꯥꯜ ꯅꯠꯇꯕ ꯑꯩꯈꯣꯏꯒꯤ ꯂꯩꯔꯤꯕ ꯇꯝꯄꯥꯛꯁꯤꯗ ꯇꯣꯏꯅ ꯇꯣꯏꯅ ꯐꯥꯏꯌꯦꯀꯣ꯫ ꯐꯥꯕꯁꯤꯗ ꯃꯌꯥꯝꯅ ꯑꯁꯤꯗꯁꯨ ꯏꯍꯧ ꯑꯃ ꯑꯣꯏꯅ ꯑꯃꯅ ꯑꯃꯅ ꯉꯥꯡꯒꯅꯤ, ꯀꯥꯡꯕꯨ ꯑꯃꯅ ꯉꯥꯡꯕꯤꯔꯔꯣꯏ꯫ ꯑꯗꯨꯗꯤ ꯀꯥꯡꯕꯨ ꯑꯃꯅ ꯏꯁꯨ ꯑꯃꯗ ꯄ꯭ꯔꯣꯇꯦꯁ ꯇꯧꯔꯝꯒꯅꯤ꯫ ꯑꯁꯤꯒꯨꯝꯕ ꯃꯌꯥꯝꯁꯤ ꯃꯤꯅ ꯎꯈ꯭ꯔꯦꯕ꯫ ꯑꯗꯨꯅꯅ ꯀꯔꯤꯗ ꯎꯁꯤꯠꯀꯅꯤ? ꯎꯁꯤꯠꯂꯣꯏꯅ꯫ ꯑꯗꯨꯒ ꯐꯥꯕꯁꯨ ꯑꯁꯤꯗꯒꯤ ꯑꯗꯨꯝ ꯐꯥꯒꯅꯤ꯫ ꯉꯁꯥꯏ ꯏꯆꯦꯅ ꯍꯥꯏꯕꯒꯨꯝꯅ ꯄꯣꯄꯤ ꯊꯥꯔꯦ, ꯂꯝ ꯀꯣꯛꯍꯜꯂꯦ ꯍꯥꯏꯔꯒ ꯀꯔꯤꯒꯤ ꯍꯧꯖꯤꯛꯀꯤ ꯍꯥꯏꯔꯤꯕ ꯐꯥꯎ ꯍꯥꯏꯔꯤꯕ ꯃꯤꯁꯤꯡ, KNFBꯒꯤ ꯃꯤꯁꯤꯡꯗꯨ ꯄꯣꯄꯤ ꯊꯥꯗꯕ ꯂꯝ ꯍꯥꯏꯔꯗꯤ ꯕꯣꯔꯗꯔꯔꯣꯝꯗꯤ ꯄꯣꯄꯤꯗꯤ ꯈꯔ ꯊꯥꯗꯕꯅꯦ꯫ ꯑꯗꯨ ꯂꯝꯗꯨꯗ ꯃꯣꯏ ꯆꯦꯟꯁꯟꯈ꯭ꯔꯕ꯭ꯔꯥ ꯀꯣ? ꯑꯗꯨ ꯑꯣꯏꯔꯗꯤ ꯁ꯭ꯄꯦꯁꯦꯜ ꯐꯣꯔꯁꯀ ꯍꯥꯏꯕ, ꯀꯣꯕ꯭ꯔꯥꯒ ꯍꯥꯏꯕꯁꯤ ꯆꯤꯡꯗ ꯆꯠꯄ ꯍꯩꯇ꯭ꯔꯗꯤ ꯀꯔꯤꯒꯤ ꯄꯨꯔꯛꯄ꯭ꯔꯅꯦ? ꯃꯅꯤꯄꯨꯔꯒꯤ ꯏꯁꯨꯗ ꯐꯣꯀꯁ ꯇꯧꯒꯦ, ꯃꯅꯤꯄꯨꯔꯗ ꯂꯥꯛꯑꯒ ꯃꯤꯂꯤꯇꯔꯤ ꯀ꯭ꯔꯦꯛꯗꯥꯎꯟ ꯇꯧꯒꯦ ꯍꯥꯏꯕ ꯇꯥꯔꯗꯤ, ꯃꯅꯤꯄꯨꯔꯒꯤ ꯑꯣꯏꯕ ꯖꯣꯒ꯭ꯔꯥꯐꯤꯀꯦꯜ ꯃꯦꯞꯁꯤ ꯃꯈꯣꯏ ꯁ꯭ꯇꯗꯤ ꯇꯧꯔꯒ ꯂꯥꯛꯄꯅꯦ꯫ ꯁꯤꯐꯥꯏꯗ ꯁꯨꯇꯤ ꯍꯟꯕ ꯐꯥꯎꯕꯗꯁꯨ, ꯕ꯭ꯔꯗꯔꯁꯤ ꯁꯤꯐꯥꯏ, ꯑꯩꯁꯤ ꯁꯤꯐꯥꯏ, ꯏꯕꯥꯅꯤꯁꯤ ꯑꯦꯛꯁꯆꯦꯟꯖ ꯇꯧꯅꯁꯦ ꯍꯥꯏꯔꯗꯤ ꯍꯦꯟꯗꯤ ꯄꯦꯀꯤꯡ ꯍꯥꯏꯅ ꯑꯩꯅ ꯇꯧꯔꯝꯕ ꯊꯕꯛ ꯁꯣꯏ, ꯁ꯭ꯄꯦꯂꯤꯡ ꯐꯥꯎꯕ ꯃꯤꯁꯇꯦꯛ ꯑꯣꯏꯕ ꯌꯥꯗꯦ꯫ ꯑꯗꯨ ꯑꯣꯏꯔꯒꯗꯤ ꯐꯣꯔꯁꯦꯁ ꯑꯃꯅ ꯑꯩꯈꯣꯏ ꯃꯅꯤꯄꯨꯔꯗ ꯂꯥꯛꯀꯅꯤ ꯍꯥꯏꯕ ꯃꯇꯝꯗ ꯃꯣꯏ ꯀꯔꯝ ꯍꯥꯏꯅ ꯑꯩꯈꯣꯏꯒꯤ ꯖꯣꯒ꯭ꯔꯥꯐꯤꯀꯦꯜ ꯑꯦꯔꯤꯌꯥꯁꯤ ꯃꯣꯏ ꯁ꯭ꯇꯗꯤ ꯇꯧꯔꯝꯃꯣꯏꯗ꯭ꯔꯅꯦ? ꯑꯁꯤ ꯐꯖꯅ ꯁ꯭ꯇꯗꯤ ꯇꯧꯔꯒ ꯂꯥꯛꯈ꯭ꯔꯕꯅꯦ꯫ ꯋꯥꯍꯩ ꯈꯨꯗꯤꯡꯒꯤ ꯊꯩꯗꯣꯛꯄ ꯌꯥꯅꯤꯡꯉꯥꯏꯒꯤꯗꯃꯛꯇ ꯄꯨꯡꯉꯥꯡ ꯉꯥꯡꯕꯗꯨꯗꯤ ꯑꯗꯨꯗꯤ ꯐꯖꯕ ꯌꯥꯝ ꯋꯥꯠꯂꯦ꯫ ꯑꯗꯨꯒ ꯑꯦꯁ ꯑꯦ ꯅꯥꯒꯥꯁ ꯑꯃ ꯑꯣꯏꯅ ꯑꯩꯅ ꯍꯥꯏꯅꯤꯡꯕꯗꯤ ꯑꯩꯈꯣꯏꯒꯤ ꯗꯤꯃꯥꯟꯗꯤ ꯑꯗꯨꯝ ꯇꯧꯒꯅꯤ꯫ ꯑꯩꯈꯣꯏꯅ ꯍꯥꯏꯈꯤꯕ ꯕ꯭ꯔꯗꯔ ꯇꯔꯨꯛ ꯍꯥꯠꯈꯤꯕꯒꯤ ꯗꯤꯃꯥꯟꯗꯣ, ꯑꯗꯨꯗꯤ ꯂꯦꯡꯗꯅ ꯑꯗꯨꯝ ꯂꯩꯒꯅꯤꯕ꯫ ꯑꯗꯨꯕꯨꯗꯤ ꯉꯔꯥꯡ ꯅꯍꯥꯟꯂ ꯑꯩꯈꯣꯏꯒꯤ UNCꯒꯤ ꯄ꯭ꯔꯁꯤꯗꯦꯟꯅꯁꯨ ꯑꯗꯨꯃꯛꯇꯤ ꯍꯥꯏꯈ꯭ꯔꯦꯀꯣ, ꯃꯥꯅꯁꯨ꯫ ꯑꯗꯨꯒꯤ ꯗꯤꯃꯥꯟꯗꯨꯗ ꯃꯈꯣꯏ ꯑꯗꯨꯝ ꯑꯩꯈꯣꯏ ꯁ꯭ꯇꯛ ꯇꯧꯔ ꯂꯩꯌꯦ꯫ ꯕꯠ ꯗꯤꯃꯥꯟꯗꯣ ꯄꯤꯐꯝ ꯊꯣꯛꯄꯗꯣ, ꯑꯗꯨꯒꯤ ꯍꯥꯏꯔꯤꯕ ꯗꯤꯃꯥꯟꯗꯨꯗ ꯁꯔꯀꯥꯔꯁꯤꯅ ꯐꯣꯀꯁ ꯇꯧꯕꯤꯔꯒ ꯃꯌꯥꯝꯗꯣ ꯄꯤꯕ ꯉꯝꯗ꯭ꯔꯁꯨ, ꯁꯤꯒꯤ ꯃꯔꯛꯁꯤꯗ ꯑꯩꯈꯣꯏꯅ ꯑꯩꯈꯣꯏꯕꯨ ꯅꯨꯡꯁꯤꯕꯤꯕ ꯇꯥꯔꯒꯗꯤ, ꯃꯤ ꯇꯔꯨꯛꯁꯤ ꯃꯣꯏꯁꯨ ꯂꯧꯅꯅꯕ, ꯃꯤꯑꯣꯏꯕ ꯁꯤꯈ꯭ꯔꯕ ꯍꯛꯆꯥꯡꯗꯣ ꯃꯣꯔꯒꯇ ꯊꯝꯕ ꯍꯥꯏꯕꯁꯤ ꯏꯃꯨꯡ ꯃꯅꯨꯡꯁꯨ ꯅꯨꯡꯉꯥꯏꯇꯦ, ꯃꯥꯒꯤ ꯖꯥꯇꯤ ꯕꯤꯖꯥꯇꯤꯗꯤ ꯂꯥꯏꯔꯗꯅ ꯂꯩꯃꯤꯟꯅꯔꯤꯕ ꯐꯨꯔꯨꯞ ꯈꯨꯗꯤꯡꯃꯛ ꯅꯨꯡꯉꯥꯏꯇꯕꯤꯅ ꯁꯪꯅꯔꯤꯗꯨꯅꯤ꯫ ꯅꯣꯡꯃ ꯅꯣꯡꯃꯒꯤ ꯔꯣꯇꯦꯁꯟ ꯇꯧꯔꯒ ꯑꯩꯈꯣꯏ ꯁꯪꯕ ꯆꯠꯂꯦꯀꯣ, ꯖꯥꯇꯤ ꯈꯨꯗꯤꯡꯃꯛ ꯁꯪꯕ ꯆꯠꯄꯤꯕꯅꯦ꯫ ꯑꯗꯨꯒꯨꯝꯕꯗꯣ ꯃꯣꯏꯁꯨ ꯅꯨꯡꯉꯥꯏꯇꯗꯅ ꯁꯪꯉꯤꯅꯦ꯫ ꯁꯨꯃꯥꯏꯅ ꯀꯨꯏꯅ ꯃꯤꯑꯣꯏꯕꯁꯦ ꯊꯕꯛ ꯇꯧꯅꯔꯤꯕ ꯉꯥꯛꯇꯅꯤ, ꯊꯕꯛ ꯂꯩꯅ ꯂꯩꯅ ꯁꯨꯃꯥꯏꯅ ꯑꯋꯥꯕ ꯊꯕꯛ ꯃꯌꯥꯝ ꯊꯥꯗꯣꯛꯑꯝꯃꯒ ꯇꯔꯨꯛꯁꯤꯕꯨ ꯅꯨꯡꯁꯤꯔꯒ ꯁꯪꯉꯤꯕꯁꯦ, ꯑꯩꯈꯣꯏꯅ ꯁꯔꯀꯥꯔ ꯑꯃ ꯑꯣꯏꯅ ꯃꯣꯏꯒꯤꯗꯃꯛ ꯗꯤꯃꯥꯟꯁꯤꯡꯒꯤ ꯃꯔꯛꯇ ꯄꯨꯂꯞꯁꯨ ꯉꯝꯗ꯭ꯔꯁꯨ ꯑꯃꯗꯤ ꯇꯧꯕꯤꯒꯦ ꯍꯥꯏꯕ ꯋꯥꯈꯜꯂꯣꯟꯗꯨ ꯈꯟꯕꯤꯗ꯭ꯔꯒ, ꯃꯤ ꯑꯅꯤ ꯐꯥꯔꯦ, ꯃꯩꯇꯩꯅꯤ ꯍꯦ, ꯑꯗꯨ ꯐꯥꯔꯦ ꯍꯦ꯫ ꯑꯗꯨꯗꯤ ꯖꯣꯀꯔ ꯃꯥꯟꯗ꯭ꯔꯥ ꯍꯥꯏꯕꯅꯦꯗ꯫ ꯑꯗꯨꯝ ꯍꯥꯏꯅ ꯁꯥꯟꯅꯔꯣꯏꯗꯧꯕꯅꯦ꯫ ꯑꯗꯨꯒ ꯑꯩꯅ ꯍꯥꯏꯅꯤꯡꯕ ꯑꯃꯅ, ꯂꯤꯡꯖꯦꯜ ꯃꯥꯟꯅꯗꯦ, ꯑꯩꯈꯣꯏꯁꯨ ꯃꯥꯟꯅꯗꯦ, ꯅꯣꯏꯁꯨ ꯃꯥꯟꯅꯗꯦ, ꯕꯠ ꯑꯩꯈꯣꯏꯒꯤꯅ ꯌꯥꯝ ꯐꯖꯕ ꯑꯃ ꯍꯥꯏꯒꯦ꯫ ꯑꯩꯈꯣꯏꯒꯤꯗꯤ ꯑꯃꯗꯨꯅ ꯍꯥꯏꯈ꯭ꯔꯗꯤ ꯉꯁꯥꯏꯒꯤ ꯃꯥꯟꯅꯗꯕꯗꯣ ꯑꯃꯨꯛꯀ ꯆꯞ ꯂꯦꯞꯄꯦꯕ ꯑꯩꯈꯣꯏꯒꯤꯗꯤ ꯑꯃꯨꯛꯀ꯫ ꯁꯣꯝꯒꯤꯗꯗꯤ ꯃꯥꯟꯅꯩꯌꯦꯕ, ꯑꯩ ꯅꯣꯏꯒꯤꯗꯤ, ꯑꯗꯨꯒ ꯑꯃꯨꯛꯀ ꯂꯤꯗꯔ ꯂꯩꯇꯦꯕ ꯅꯣꯏꯒꯤꯁꯦ꯫ ꯑꯁꯤꯗ ꯁꯣꯏꯕ꯫ ꯍꯧꯖꯤꯛ ꯐꯣꯔ ꯑꯦꯛꯖꯥꯝꯄꯜ ꯑꯩꯈꯣꯏ ATꯒꯤ ꯑꯉꯥꯡꯁꯤꯡꯗ, ꯑꯗꯨꯒꯤ ꯑꯩꯈꯣꯏ ꯏꯌꯥꯝꯕ ꯏꯊꯛ ꯊꯣꯡꯕꯁꯨ ꯂꯩꯔꯝꯒꯅꯤꯀꯣ, ꯑꯁꯤꯉꯣꯟꯗ ꯐꯥꯕ ꯍꯧꯔꯦꯀꯣ꯫ ꯀꯔꯝꯕ ꯁꯤꯚꯤꯜ ꯑꯣꯔꯒꯅꯥꯏꯖꯦꯁꯟ ꯀꯅꯥꯅ ꯃꯣꯏꯒꯤꯗꯃꯛ ꯀꯟꯗꯦꯝ ꯇꯧꯕ꯭ꯔꯥ? ꯑꯩ ꯎꯗꯦ꯫ ꯇꯧꯕꯤꯗꯕꯅꯤ꯫ ꯑꯗꯨꯒ ꯁꯤꯚꯤꯜ ꯑꯣꯔꯒꯅꯥꯏꯖꯦꯁꯟ ꯑꯇꯣꯞꯄꯁꯤꯡꯗ ꯀꯔꯤꯒꯨꯝꯕ ꯈꯨꯗꯣꯡꯊꯤꯕ ꯊꯣꯛꯈ꯭ꯔꯗꯤ, ꯑꯇꯣꯞꯄ ꯑꯣꯔꯒꯅꯥꯏꯖꯦꯁꯟꯁꯤꯡꯅ ꯀꯟꯗꯦꯝ ꯇꯧꯕꯤꯕ ꯎꯕ꯭ꯔꯥ? ꯎꯗꯦ꯫ ꯑꯩꯗꯤ ꯅꯍꯥꯟꯀꯣ ꯁꯤꯠ ꯏꯟ ꯄ꯭ꯔꯣꯇꯦꯁ ꯇꯧꯕ ꯀꯥꯟꯗꯁꯨꯀꯣ, ꯌꯥꯝꯅ ꯑꯩꯒꯤ ꯃꯤꯠꯃꯥꯡꯁꯤꯗ ꯑꯉꯛ ꯑꯉꯛꯄ ꯑꯩ ꯌꯥꯝ ꯎꯈ꯭ꯔꯕꯅꯤ꯫ ꯑꯗꯨꯕꯨ ꯁꯤꯒꯨꯝꯕꯁꯤꯗꯤ ꯑꯩ ꯃꯤ ꯃꯃꯥꯡꯗ ꯍꯥꯏꯔꯣꯏ ꯀꯣ꯫ ꯑꯗꯨꯅꯤꯅ ꯌꯥꯔꯤꯕ ꯃꯈꯩꯗꯤ ꯑꯩꯈꯣꯏꯒꯤ ꯌꯦꯜꯍꯧ ꯐꯨꯔꯨꯞ ꯑꯣꯏꯕꯤꯔꯤꯕ ꯈꯨꯗꯤꯡꯃꯛꯅꯀꯣ, ꯃꯤꯅ ꯁꯥꯟꯅꯍꯟꯕꯁꯦ ꯁꯥꯟꯅꯕ ꯂꯦꯞꯍꯜꯂꯣꯕ꯫ ꯌꯦꯁ, ꯌꯦꯁ ꯍꯥꯏꯃꯟꯒꯅꯣꯕ꯫ ꯑꯃ ꯍꯧꯖꯤꯛ ꯑꯩꯒ ꯈꯠꯅꯔꯦꯗꯅ, ꯑꯩꯅ ꯁꯥꯎꯔꯤꯗꯨ ꯈꯪꯉꯣꯏ꯫ ꯑꯩꯈꯣꯏ ꯄꯥꯕꯨꯡꯉꯣꯟꯗ ꯀꯧꯈ꯭ꯔꯅꯤ ꯁꯔꯀꯥꯔꯅ, ꯑꯗꯨꯒ ꯄꯥꯕꯨꯡꯉꯣꯟꯗ ꯋꯥꯔꯤ ꯁꯥꯒꯅꯤ꯫ ꯁꯥꯎꯕ ꯑꯩꯕꯨ ꯁꯥꯗꯦꯕ, ꯄꯥꯕꯨꯡꯗ ꯑꯣꯏꯅ ꯁꯥꯏꯌꯦꯕ꯫ ꯑꯗꯨꯒ ꯑꯗꯨ ꯄꯥꯕꯨꯡꯁꯦ ꯉꯁꯥꯏ ꯂꯥꯎꯕꯤꯔꯝꯕꯗꯨ ꯃꯥ ꯇꯦꯊꯈ꯭ꯔꯅꯤ꯫ ꯑꯁꯤꯒꯨꯃꯥꯏꯅ ꯑꯗꯨꯝ ꯇꯧꯔꯒꯗꯤ ꯃꯤꯅ ꯌꯥꯝ ꯈꯪꯉꯦ꯫ ꯑꯗꯨꯅ ꯌꯥꯔꯒꯗꯤ ꯄ꯭ꯔꯖꯥ ꯈꯨꯗꯤꯡꯃꯛꯅꯁꯨꯀꯣ, ꯄꯨꯂꯞ ꯆꯠꯃꯤꯟꯅꯔꯤꯉꯩꯗ ꯇꯥꯡꯅ ꯐꯪꯕ ꯇꯥꯟꯖꯥꯅꯤꯀꯣ꯫ ꯑꯩꯈꯣꯏ ꯃꯅꯤꯄꯨꯔꯒꯤ ꯍꯤꯁꯇ꯭ꯔꯤꯗ ꯇꯥꯡꯅ ꯐꯪꯕ ꯇꯥꯟꯖꯥꯅꯦ ꯍꯧꯖꯤꯛ ꯑꯩꯈꯣꯏꯅ ꯑꯣꯏꯃꯤꯟꯅꯔꯤꯁꯦ꯫ ꯑꯁꯤꯒꯤ ꯇꯥꯟꯖꯥꯁꯤ ꯐꯖꯅ, ꯁ꯭ꯃꯨꯠꯂꯤ, ꯐꯖꯅ, ꯌꯥꯝꯅ ꯑꯣꯅꯦꯁꯂꯤ ꯂꯧꯃꯤꯟꯅꯔꯦ ꯍꯥꯏꯔꯒ ꯑꯩꯈꯣꯏꯒꯤ ꯄꯥꯟꯗꯝꯁꯤ ꯐꯪꯗ꯭ꯔꯤ ꯐꯥꯎꯕ ꯂꯦꯞꯃꯤꯟꯅꯁꯦ ꯍꯥꯏꯅ ꯑꯩ ꯃꯌꯥꯝꯁꯤꯗ ꯍꯥꯏꯔꯒ ꯑꯩ ꯁꯤꯗ ꯂꯣꯏꯁꯤꯟꯖꯔꯒꯦ꯫